ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤꯅ ꯑꯄꯤꯛꯄꯤ KH꯫ ꯋꯥꯔꯤ ꯑꯁꯤꯒꯤ ꯃꯃꯤꯡꯅ ꯈꯨꯟ ꯃꯆꯥ꯫ ꯃꯔꯨꯞ, ꯉꯥꯏꯍꯥꯛ ꯋꯥꯔꯤ ꯋꯥꯇꯥꯏ ꯁꯥꯟꯅꯁꯤ꯫ ꯆꯠꯅ ꯆꯠꯅ ꯑꯁꯣꯝꯒꯤ ꯅꯥꯀꯟꯁꯦ ꯌꯥꯝꯅ ꯐꯖꯩ꯫ ꯑꯁꯣꯝꯗ ꯑꯣꯏꯅ ꯆꯠꯁꯤ ꯂꯥꯛꯑꯣ ꯃꯔꯨꯞ꯫ ꯐꯅꯤ ꯃꯔꯨꯞ, ꯑꯗꯨꯕꯨ ꯑꯁꯣꯝꯒꯤ ꯅꯥꯀꯟꯁꯦ ꯀꯌꯥꯗꯤ ꯆꯠꯍꯟꯅꯤꯡꯗꯦ꯫ ꯐꯖꯕ ꯈꯛꯀꯤ ꯋꯥꯅꯤ, ꯑꯀꯤꯕꯅ ꯌꯣꯝꯂꯕ ꯃꯐꯝꯅꯤ ꯃꯔꯨꯞ꯫ ꯀꯩꯗꯧꯔꯒꯦ? ꯑꯩꯅ ꯈꯪꯗꯕ ꯋꯥꯔꯤꯒ ꯂꯩꯕ꯭ꯔꯥ ꯃꯔꯨꯞ? ꯋꯥꯔꯤ ꯂꯩ ꯃꯔꯨꯞ꯫ ꯈꯪꯂꯕꯗꯤ ꯋꯥꯔꯤꯗꯣ ꯑꯩꯉꯣꯟꯗꯁꯨ ꯈꯔ ꯂꯤꯕꯤꯌꯨ ꯃꯔꯨꯞ꯫ ꯍꯣꯏ, ꯁꯣꯏꯗꯅ ꯂꯤꯒꯦ꯫ ꯂꯥꯛꯑꯣ, ꯑꯁꯣꯝꯗ ꯐꯝꯁꯤ꯫ ꯑꯗꯨꯒ ꯁꯝꯂꯞꯄ ꯋꯥꯔꯤꯗꯣ ꯈꯔ ꯂꯤꯒꯦ꯫ ꯑꯁꯨꯝꯅ ꯋꯥꯔꯤꯗꯣ ꯁꯝꯂꯞꯄ ꯈꯔ ꯂꯤꯔꯛꯂꯝꯃꯤ꯫ ꯆꯤꯡꯂꯦꯟꯁꯨ ꯌꯥꯝꯅ ꯃꯨꯟꯅ ꯇꯥꯔꯤ꯫ ꯑꯄꯤꯛꯄ ꯃꯤꯑꯣꯏꯁꯤꯡꯅꯤ ꯄꯤꯛꯇꯛ ꯇꯧꯕ ꯀꯣꯟ ꯃꯆꯥ ꯃꯆꯥꯗ ꯆꯥꯛ ꯑꯦꯟꯁꯥꯡ ꯊꯣꯡꯂꯤ꯫ ꯅꯨꯄꯤ ꯃꯆꯥ ꯃꯁꯛ ꯃꯇꯧ ꯐꯖꯕꯤ ꯑꯃꯈꯛꯅ ꯌꯥꯝꯅ ꯋꯥꯅ ꯊꯝꯕꯥꯜ ꯑꯗꯨꯕꯨ ꯄꯨꯔꯛꯏ꯫ ꯃꯗꯨ ꯎꯕꯗ ꯃꯤꯑꯣꯏ ꯃꯆꯥ ꯃꯆꯥ ꯃꯌꯥꯝ ꯂꯩꯔꯤꯕ ꯑꯗꯣ ꯆꯪꯁꯤꯜꯂꯛꯇꯨꯅ ꯍꯥꯏꯔꯛꯏ, "ꯊꯦꯝꯕꯤ, ꯀꯔꯤꯒꯤꯅꯣ ꯅꯪꯅ ꯊꯝꯕꯥꯜ ꯑꯁꯤꯕꯨ ꯄꯨꯔꯛꯏꯕꯁꯦ?" ꯅꯨꯄꯤ ꯃꯆꯥ ꯑꯁꯤꯒꯤ ꯃꯃꯤꯡ ꯊꯦꯝꯕꯤ ꯍꯥꯏꯅ ꯀꯧꯔꯝꯃꯤ꯫ ꯊꯦꯝꯕꯤꯅ ꯅꯣꯛꯐꯦꯠ ꯇꯧꯔꯒ, "ꯑꯩꯗꯤ ꯊꯝꯕꯥꯜꯁꯦ ꯌꯥꯝꯅ ꯄꯥꯝꯖꯩ꯫ ꯐꯁꯨ ꯌꯥꯝꯅ ꯐꯖꯩꯌꯦ꯫ ꯑꯁꯦ ꯂꯝꯕꯤꯗ ꯇꯥꯗꯨꯅ ꯂꯩꯔꯝꯃꯦ꯫ ꯑꯩꯅ ꯌꯨꯝꯗ ꯊꯝꯒꯦꯅ ꯄꯨꯔꯛꯄꯅꯦ꯫" "ꯅꯇꯣꯝꯇꯅ ꯄꯨꯁꯤꯟꯕ ꯉꯝꯂꯔꯣꯏꯌꯦ, ꯑꯩꯈꯣꯏꯁꯨ ꯌꯥꯎꯕꯤꯒꯦꯁꯦ꯫" ꯑꯁꯤ ꯍꯥꯏꯗꯨꯅ ꯃꯈꯣꯏ ꯃꯌꯥꯝꯗꯣ ꯌꯥꯎꯁꯤꯜꯂꯛꯏ꯫ ꯃꯈꯣꯏ ꯃꯌꯥꯝ ꯆꯪꯗꯅ ꯊꯝꯕꯥꯜ ꯑꯗꯨꯕꯨ ꯆꯤꯡꯗꯨꯅ ꯊꯦꯝꯕꯤꯒꯤ ꯃꯌꯨꯝ ꯇꯝꯅ ꯄꯨꯕꯤꯔꯛꯂꯝꯃꯤ꯫ ꯊꯦꯝꯕꯤ ꯃꯌꯨꯝ ꯍꯦꯛ ꯌꯧꯕꯒ ꯃꯃꯥꯕꯨ ꯀꯧꯔꯛꯏ꯫ "ꯏꯃꯥ! ꯍꯣ ꯏꯃꯥꯎ!" ꯊꯦꯝꯕꯤꯒꯤ ꯃꯃꯥ ꯄꯤꯁꯛ ꯃꯆꯥꯅꯨꯄꯤꯅ ꯀꯧꯔꯤꯕ ꯑꯗꯨ ꯇꯥꯔꯗꯨꯅ ꯊꯣꯛꯂꯛꯂꯝꯃꯤ꯫ ꯊꯝꯕꯥꯜꯗꯨ ꯎꯕꯗ ꯃꯃꯥ ꯄꯤꯁꯛꯅ ꯃꯆꯥꯅꯨꯄꯤꯗ ꯍꯪꯂꯛꯂꯝꯃꯤ, "ꯀꯔꯤꯅꯣ ꯅꯪꯅ ꯊꯝꯕꯥꯜ ꯆꯥꯎꯈ꯭ꯔꯕ ꯑꯁꯦ ꯄꯨꯗꯨꯅ ꯂꯥꯛꯏꯕꯁꯤꯕꯣ? ꯅꯪꯕꯨ ꯑꯁꯤ ꯀꯔꯤ ꯇꯧꯒꯦ ꯍꯥꯏꯕꯅꯣ?" "ꯏꯃꯥ, ꯐꯖꯕꯒꯤ ꯄꯥꯝꯖꯕꯒꯤ ꯄꯨꯔꯛꯏꯅꯦ꯫ ꯑꯗꯨꯒꯅꯦ ꯏꯃꯥ, ꯑꯁꯣꯝ ꯋꯥꯡꯃꯗ ꯑꯩꯈꯣꯏꯒ ꯆꯞꯇꯤ ꯃꯥꯟꯅꯔꯒ ꯌꯥꯝꯅ ꯋꯥꯡ ꯆꯥꯎꯕ ꯃꯤꯑꯣꯏꯕꯁꯤꯡꯗꯣ, ꯃꯈꯣꯏꯅꯗꯤ ꯊꯝꯕꯥꯜꯁꯦ ꯃꯈꯨꯠꯅ ꯍꯦꯛꯇꯨꯅ ꯄꯥꯏꯔꯒ ꯄꯨꯔꯒ ꯆꯠꯈꯤ ꯃꯌꯥꯝ ꯑꯃ꯫ ꯑꯩꯗꯤ ꯊꯝꯕꯥꯜ ꯑꯃꯈꯛꯁꯦ ꯈꯨꯠꯅ ꯄꯥꯏꯕ ꯉꯝꯗꯦ, ꯆꯤꯡꯂꯒ ꯄꯨꯔꯛꯏꯕꯅꯦ꯫ ꯏꯃꯥ, ꯀꯩꯒꯤꯅꯣ ꯑꯩꯈꯣꯏꯅ ꯑꯄꯤꯛꯄ ꯃꯤꯑꯣꯏ ꯃꯆꯥ ꯑꯣꯏꯔꯝꯂꯤꯕ ꯑꯁꯦ? ꯑꯩꯈꯣꯏꯁꯦ ꯃꯤꯑꯣꯏꯕ ꯅꯠꯇꯕ꯭ꯔꯣ?" ꯄꯤꯁꯛ ꯃꯆꯥꯅꯨꯄꯤꯒꯤ ꯋꯥꯁꯤꯗ ꯅꯣꯛꯐꯦꯠ ꯇꯧꯔꯒ ꯍꯥꯏꯔꯛꯂꯝꯃꯤ, "ꯌꯦꯡꯉꯣꯏ, ꯑꯩꯈꯣꯏꯁꯨ ꯇꯥꯏꯕꯪ ꯃꯤꯅꯤ, ꯃꯈꯣꯏꯁꯨ ꯇꯥꯏꯕꯪ ꯃꯤꯅꯤ, ꯆꯞ ꯃꯥꯟꯅꯩ, ꯈꯦꯠꯅꯕ ꯂꯩꯇꯦ꯫ ꯈꯦꯠꯅꯔꯤꯕ ꯍꯥꯏꯕꯕꯨ ꯃꯈꯣꯏꯅ ꯋꯥꯡ ꯆꯥꯎꯕ, ꯑꯩꯈꯣꯏꯅ ꯄꯤꯛꯄ ꯑꯁꯤꯗꯅꯤ꯫" "ꯑꯩꯈꯣꯏꯅ ꯄꯤꯛꯑꯒ ꯃꯈꯣꯏꯅ ꯋꯥꯡ ꯆꯥꯎꯔꯤꯕꯁꯦ ꯀꯩꯒꯤꯅꯣ, ꯏꯃꯥ?" "ꯏꯁꯣꯔꯒꯤ ꯋꯥꯌꯦꯜꯅꯅꯦ꯫" "ꯏꯃꯥ, ꯅꯠꯇꯦ, ꯑꯩꯅ ꯇꯥꯕꯗ ꯑꯩꯈꯣꯏꯁꯦ ꯃꯈꯣꯏꯒꯨꯝꯅ ꯋꯥꯡ ꯆꯥꯎꯔꯝꯃꯦ ꯍꯥꯏ꯫ ꯑꯩꯈꯣꯏꯒꯤ ꯈꯨꯟ ꯑꯁꯤꯗ ꯂꯩꯕ ꯍꯤꯡꯆꯥꯕꯤ ꯃꯆꯥ ꯑꯁꯤꯅ ꯐꯠꯇ꯭ꯔꯕ ꯃꯍꯩ ꯖꯥꯗꯨ ꯁꯤꯖꯤꯟꯅꯔꯒ ꯄꯤꯛꯍꯟꯈꯤꯕꯅꯦ ꯍꯥꯏꯌꯦ, ꯏꯃꯥ꯫" "ꯑꯗꯨꯕꯨ ꯅꯪꯉꯣꯟꯗ ꯀꯅꯥꯅ ꯍꯥꯏꯔꯤꯕꯅꯣ? ꯌꯦꯡꯉꯣꯏ, ꯏꯃꯥꯒꯤ ꯊꯦꯝꯕꯤ, ꯋꯥꯐꯝ ꯑꯗꯣ ꯑꯅꯤꯔꯛ ꯁꯨꯅ ꯄꯟꯒꯅꯨꯀꯣ꯫ ꯅꯪꯅ ꯍꯥꯏꯔꯤꯕ ꯋꯥꯗꯣ ꯍꯤꯡꯆꯥꯕꯤ ꯍꯤꯌꯥꯏꯅꯨꯅ ꯇꯥꯈꯤꯕ ꯇꯥꯔꯕꯗꯤ ꯅꯪꯕꯨ ꯑꯋꯥꯐꯝꯗ ꯁꯣꯏꯗꯅ ꯇꯥꯒꯅꯤꯀꯣ꯫" "ꯏꯃꯥ, ꯀꯩꯒꯤꯅꯣ ꯃꯥꯁꯤ ꯑꯁꯨꯛ ꯌꯥꯝꯅ ꯐꯠꯇ꯭ꯔꯤꯕ ꯑꯁꯤꯕꯣ? ꯑꯆꯧꯕ ꯃꯤꯑꯣꯏꯁꯤꯡꯅ ꯃꯥꯕꯨ ꯐꯥꯍꯟꯗꯨꯅ ꯍꯥꯠꯇꯣꯛꯍꯟꯕ ꯌꯥꯗꯕ꯭ꯔꯥꯕ?" ꯃꯆꯥꯅꯨꯄꯤ ꯑꯁꯤꯒꯤ ꯋꯥꯁꯤꯗ ꯄꯤꯁꯛ ꯄꯥꯈꯠꯅ ꯆꯩꯔꯛꯏ, "ꯅꯪꯕꯨ ꯌꯥꯔꯦ, ꯇꯨꯃꯤꯟꯅ ꯂꯩꯔꯣ ꯍꯥꯏꯕꯅꯦ!" ꯊꯦꯝꯕꯤ ꯃꯃꯥꯅ ꯍꯥꯏꯔꯤꯕꯗꯣ ꯇꯥꯗꯕꯤ ꯋꯥ ꯃꯈꯥ ꯇꯥꯔꯛꯑꯝꯃꯤ꯫ ꯑꯗꯨꯕꯨ ꯈꯪꯍꯧꯗꯦ, ꯅꯥꯀꯟꯗꯒꯤ ꯃꯣꯏꯕꯨꯡ ꯈꯣꯡꯂꯛꯂꯝꯃꯤ꯫ ꯄꯤꯁꯛ ꯄꯥꯈꯠꯅ ꯃꯆꯥꯅꯨꯄꯤꯒꯤ ꯈꯨꯗꯥꯡ ꯄꯥꯏꯗꯨꯅ ꯏꯃꯨꯡꯗ ꯆꯪꯁꯤꯜꯂꯛꯏ꯫ "ꯍꯤꯌꯥꯏꯅꯨ ꯂꯥꯛꯏ, ꯅꯪ ꯇꯨꯃꯤꯟꯅ ꯂꯩꯔꯝꯃꯨꯀꯣ ꯏꯃꯨꯡꯗ꯫ ꯏꯃꯥ ꯃꯄꯥꯟꯗ ꯊꯣꯛꯎꯒꯦ꯫ ꯃꯥꯅ ꯂꯥꯛꯏꯕ ꯑꯁꯦ ꯀꯔꯤꯒꯨꯝꯕ ꯈꯔ ꯂꯩꯔꯕꯅꯤ꯫" "ꯏꯃꯥ, ꯑꯩꯁꯨ ꯂꯥꯛꯀꯦ, ꯊꯣꯛꯂꯛꯀꯦ꯫" "ꯌꯥꯗꯦ, ꯅꯪ ꯏꯃꯥꯅ ꯍꯥꯏꯔꯤꯕꯁꯤ ꯌꯥꯎꯀꯣ꯫" ꯑꯁꯤ ꯍꯥꯏꯔꯝꯗꯨꯅ ꯃꯄꯥꯟꯗ ꯊꯣꯛꯂꯛꯏ꯫ ꯃꯤꯑꯣꯏ ꯃꯌꯥꯝ ꯑꯃꯁꯨ ꯂꯩꯔꯝꯃꯤ꯫ ꯍꯤꯌꯥꯏꯅꯨ ꯌꯦꯡꯕꯗ ꯑꯀꯤꯕ ꯁꯛꯇꯝꯅꯤ꯫ ꯄꯤꯛꯏ ꯃꯇꯤꯛ ꯐꯠꯇꯕꯗ ꯂꯝꯕꯥ ꯂꯩꯇ ꯐꯠꯇꯦ꯫ ꯃꯍꯥꯛꯀꯤ ꯃꯈꯨꯠꯅ ꯌꯥꯝꯅ ꯁꯛꯇꯤ ꯂꯩꯔꯕ ꯄꯣꯠꯁꯛ ꯑꯃ ꯄꯥꯏꯔꯤ꯫ ꯃꯁꯤꯅ ꯃꯥꯅ ꯉꯝꯗꯕ ꯊꯕꯛ ꯑꯃꯠꯇ ꯂꯩꯇꯦ꯫ ꯃꯌꯥꯝꯅꯁꯨ ꯑꯁꯤꯒꯤꯗꯃꯛ ꯀꯤꯅꯕꯅꯤ꯫ ꯑꯄꯤꯛꯄ ꯃꯤꯑꯣꯏ ꯃꯆꯥꯁꯤꯡꯒꯤ ꯂꯩꯐꯝ ꯑꯁꯤꯗ ꯑꯆꯧꯕ ꯃꯤꯑꯣꯏ ꯑꯃꯠꯇ ꯆꯪꯂꯛꯇꯦ꯫ ꯆꯪꯂꯛꯄ ꯇꯥꯔꯕꯁꯨ ꯍꯤꯌꯥꯏꯅꯨꯅ ꯃꯍꯥꯛꯀꯤ ꯁꯛꯇꯤ ꯑꯁꯤ ꯁꯤꯖꯤꯟꯅꯗꯨꯅ ꯑꯄꯤꯛꯄ ꯃꯤꯑꯣꯏ ꯑꯣꯜꯍꯟꯗꯨꯅ ꯃꯥꯒꯤ ꯃꯤꯅꯥꯏ ꯑꯣꯏꯅ ꯊꯝꯂꯝꯃꯤ꯫ ꯃꯔꯝ ꯑꯁꯤꯅ ꯑꯄꯤꯛꯄ ꯃꯤꯑꯣꯏꯁꯤꯡꯅ ꯂꯩꯔꯤꯕ ꯃꯐꯝ ꯑꯁꯤꯗ ꯑꯆꯧꯕ ꯃꯤꯑꯣꯏ ꯑꯃꯠꯇ ꯆꯪꯂꯛꯇꯦ꯫ ꯆꯪꯈꯤꯕ ꯇꯥꯔꯕꯁꯨ ꯊꯣꯛꯂꯛꯇꯦ, ꯊꯤꯕ ꯐꯪꯗꯦ꯫ ꯃꯥꯡꯈꯤ ꯍꯥꯏꯗꯨꯅ ꯃꯐꯝ ꯑꯁꯤꯗ ꯆꯪꯅꯗꯦ꯫ ꯃꯤꯠꯅ ꯎꯕ ꯈꯔꯅ ꯃꯐꯝ ꯑꯁꯤꯗ ꯃꯍꯩ ꯁꯛꯇꯤ ꯄꯥꯏꯕ ꯖꯤꯕ ꯈꯔ ꯂꯩ ꯍꯥꯏꯅ ꯍꯥꯏꯅꯕꯗꯒꯤ ꯀꯤꯗꯨꯅ ꯆꯪꯂꯛꯈꯤꯗꯕꯅꯤ꯫ ꯋꯥꯔꯤ ꯄꯨꯝꯕ ꯇꯥꯔꯕ ꯈꯪꯂꯕ ꯆꯤꯡꯂꯦꯟ ꯊꯣꯏꯕꯗ ꯑꯁꯨꯝꯅ ꯍꯥꯏꯔꯛꯏ, "ꯑꯗꯨꯗꯤ ꯃꯐꯝ ꯑꯁꯤꯗ ꯂꯩꯔꯤꯕ ꯃꯤꯑꯣꯏꯁꯤꯡ ꯑꯁꯦ ꯑꯩꯈꯣꯏꯅ ꯑꯃꯨꯛꯇ ꯎꯗ꯭ꯔꯤꯕ ꯑꯄꯤꯛꯄ ꯃꯤꯑꯣꯏ ꯃꯆꯥꯅꯤꯅꯦ꯫ ꯑꯩ ꯃꯈꯣꯏꯕꯨ ꯎꯅꯤꯡꯏ, ꯈꯪꯅꯤꯡꯏ꯫ ꯍꯤꯌꯥꯏꯅꯨ ꯍꯥꯏꯔꯤꯕ ꯍꯤꯡꯆꯥꯕꯤ ꯃꯆꯥꯗꯨꯅ ꯀꯩꯗꯧꯅꯤ ꯃꯔꯨꯞ? ꯑꯩꯍꯥꯛ ꯃꯐꯝ ꯑꯁꯤꯗ ꯆꯠꯂꯨꯒꯦ꯫" ꯊꯣꯏꯕꯅ, "ꯑꯗꯨꯝꯅ ꯇꯧꯕ ꯌꯥꯗꯦ ꯃꯔꯨꯞ꯫ ꯍꯤꯌꯥꯏꯅꯨ ꯑꯄꯤꯛꯄ ꯍꯤꯡꯆꯥꯕꯤ ꯑꯃ ꯑꯣꯏꯔꯕꯁꯨ ꯃꯍꯥꯛꯀꯤ ꯃꯈꯨꯠꯅ ꯄꯥꯏꯔꯤꯕ ꯄꯣꯠꯁꯛ ꯑꯁꯦ ꯑꯆꯝꯕ ꯅꯠꯇꯦ꯫ ꯃꯔꯨꯞꯄꯨꯁꯨ ꯃꯈꯣꯏꯒꯨꯝꯅ ꯑꯄꯤꯛꯄ ꯃꯤꯑꯣꯏ ꯑꯣꯏꯍꯟꯕ ꯉꯝꯕ ꯍꯤꯌꯥꯏꯅꯨꯅꯤ꯫" "ꯑꯗꯨꯗꯤ ꯀꯝꯗꯧꯅꯤ ꯃꯔꯨꯞ?" "ꯍꯤꯌꯥꯏꯅꯨꯅ ꯄꯥꯏꯔꯤꯕ ꯁꯛꯇꯤ ꯂꯩꯔꯕ ꯄꯣꯠꯁꯛ ꯑꯗꯨꯕꯨ ꯍꯦꯛ ꯃꯥꯡꯍꯟꯕ ꯉꯝꯂꯕꯗꯤ ꯑꯄꯤꯛꯄ ꯃꯤꯑꯣꯏꯁꯤꯡ ꯑꯗꯣ ꯑꯩꯈꯣꯏꯒꯨꯝꯅ ꯆꯥꯎꯔꯛꯀꯅꯤ ꯍꯥꯏꯕꯗꯤ ꯑꯩꯒꯤ ꯊꯥꯖꯕꯅꯤ꯫ ꯑꯗꯨꯕꯨ ꯀꯔꯝꯅ ꯉꯝꯂꯨꯒꯅꯤ?" ꯆꯤꯡꯂꯦꯟ ꯊꯣꯏꯕꯒꯤ ꯋꯥꯍꯩ ꯑꯁꯤꯗ ꯃꯍꯥꯛ ꯋꯥꯈꯜ ꯑꯃ ꯂꯥꯛꯇꯨꯅ, "ꯀꯣꯅꯨꯡꯗ ꯍꯜꯂꯁꯤ꯫" ꯑꯁꯤ ꯍꯥꯏꯗꯨꯅ ꯃꯈꯣꯏ ꯑꯅꯤ ꯀꯣꯅꯨꯡ ꯇꯝꯅ ꯍꯜꯂꯛꯂꯝꯃꯤ꯫ ꯆꯤꯡꯂꯦꯟ ꯃꯍꯥꯛꯀꯤ ꯀꯥꯗ ꯍꯪꯒꯠ ꯍꯟꯗ ꯆꯠꯇꯨꯅ ꯂꯩ꯫ ꯑꯁꯨꯝꯅ ꯋꯥꯈꯜ ꯇꯧꯗꯨꯅ ꯂꯩꯔꯝꯕꯗꯒꯤ ꯆꯤꯡꯂꯦꯟ ꯀꯔꯤꯒꯨꯝꯕ ꯑꯃꯈꯛ ꯅꯤꯡꯁꯤꯡꯂꯛꯇꯨꯅ ꯃꯍꯥꯛꯀꯤ ꯑꯔꯣꯟꯕ ꯀꯥ ꯑꯗꯨꯗ ꯆꯪꯂꯛꯂꯝꯃꯤ꯫ ꯀꯅꯥꯁꯨ ꯈꯪꯍꯟꯗ ꯂꯣꯟꯅ ꯁꯥꯈꯤꯕ ꯆꯤꯡꯂꯦꯟꯒꯤ ꯑꯔꯣꯟꯕ ꯀꯥꯅꯤ꯫ ꯃꯐꯝ ꯑꯁꯤꯗ ꯂꯥꯏꯔꯤꯛ ꯀꯌꯥ ꯑꯃ ꯂꯩ꯫ ꯂꯥꯏꯔꯤꯛ ꯃꯌꯥꯝ ꯑꯗꯨꯒꯤ ꯃꯔꯛꯇꯒꯤ ꯆꯤꯡꯂꯦꯟꯅ ꯁꯅꯥ ꯃꯆꯨꯒꯤ ꯂꯥꯏꯔꯤꯛ ꯑꯃ ꯂꯧꯊꯣꯔꯛꯂꯝꯃꯤ꯫ ꯂꯥꯏꯔꯤꯛ ꯑꯁꯦ ꯆꯤꯡꯂꯦꯟꯅ ꯑꯉꯥꯡ ꯑꯣꯏꯔꯤꯉꯩ ꯑꯍꯟ ꯑꯣꯏꯔꯕꯤ ꯍꯅꯨꯕꯤ ꯑꯃꯈꯛꯅ ꯃꯉꯣꯟꯗ ꯂꯣꯠꯅ ꯄꯤꯔꯝꯕ ꯂꯥꯏꯔꯤꯛꯅꯤ꯫ ꯆꯤꯡꯂꯦꯟꯅ ꯆꯦꯛꯁꯤꯟꯅ ꯊꯝꯖꯕꯅꯤ꯫ ꯂꯥꯏꯔꯤꯛ ꯑꯁꯤꯗ ꯏꯔꯤꯕ ꯌꯥꯎꯔꯤꯕꯁꯤꯡ ꯑꯁꯦ ꯂꯥꯏꯒꯤ ꯑꯣꯏꯕ, ꯃꯍꯩꯒꯤ ꯑꯣꯏꯕ ꯉꯥꯛꯇꯅꯤ꯫ ꯆꯤꯡꯂꯦꯟ ꯈꯪꯅꯤꯡꯅ ꯀꯔꯤꯒꯨꯝꯕ ꯈꯔ ꯄꯥꯔꯤ꯫ "ꯑꯁꯤꯗ ꯑꯩꯅ ꯈꯪꯅꯤꯡꯂꯤꯕ ꯄꯣꯠꯁꯛ ꯑꯁꯤ ꯌꯥꯎꯔꯦ꯫ ꯃꯁꯤ ꯑꯣꯏꯔꯕꯗꯤ ꯑꯩꯅ ꯅꯤꯡꯂꯤꯕ ꯊꯕꯛ ꯑꯁꯦ ꯁꯣꯏꯗꯅ ꯊꯨꯡꯂꯒꯅꯤ꯫" ꯆꯤꯡꯂꯦꯟ ꯄꯨꯛꯅꯤꯡ ꯆꯪꯅ ꯈꯪꯅꯤꯡꯅ ꯇꯞꯅ ꯇꯞꯅ ꯄꯥꯕꯁꯨ ꯍꯧꯔꯛꯏ꯫ ꯑꯍꯤꯡꯗꯨꯃꯗꯤ ꯇꯨꯝꯗꯕ ꯃꯈꯩ ꯆꯤꯡꯂꯦꯟ ꯂꯥꯏꯔꯤꯛ ꯑꯗꯨꯕꯨ ꯄꯥꯔꯤ꯫ ꯅꯣꯡꯉꯥꯜꯂꯝꯗꯥꯏ ꯃꯤꯀꯨꯞ ꯈꯔ ꯑꯗꯨꯗ ꯉꯥꯏꯍꯥꯛꯇꯤ ꯎꯏꯊꯩ꯫ ꯃꯍꯥꯔꯥꯅꯤ ꯂꯩꯃ ꯃꯆꯥꯅꯨꯄꯥꯒꯤ ꯃꯅꯥꯛꯇ ꯃꯅꯥꯏꯅꯨꯕꯤꯁꯤꯡꯒ ꯂꯥꯛꯂꯝꯃꯤ꯫ ꯀꯥ ꯑꯗꯨ ꯆꯪꯗ꯭ꯔꯤꯉꯩꯗ ꯃꯅꯥꯏꯅꯨꯕꯤꯁꯤꯡ ꯑꯗꯨꯗꯤ ꯂꯣꯏꯅ ꯂꯩꯍꯧꯔꯦ꯫ ꯃꯃꯥ ꯏꯕꯦꯝꯃꯗꯨ ꯈꯛꯇꯃꯛ ꯆꯪꯂꯛꯂꯝꯃꯤ꯫ ꯃꯥꯅ ꯆꯪꯂꯛꯄꯗ ꯃꯆꯥꯅꯨꯄꯥ ꯆꯤꯡꯂꯦꯟꯗꯤ ꯅꯨꯡꯉꯥꯏꯅ ꯇꯨꯝꯗꯨꯅ ꯂꯩꯔꯝꯂꯦ꯫ ꯃꯥꯅ ꯇꯨꯝꯗꯨꯅ ꯂꯩꯔꯤꯕ ꯑꯁꯤꯗ ꯂꯩꯃ ꯃꯆꯥꯅꯨꯄꯥꯕꯨ ꯍꯧꯗꯣꯛꯂꯝꯗ꯭ꯔꯦ꯫ ꯁꯣꯝꯗꯅ ꯅꯤꯡꯊꯧ ꯑꯉꯝ ꯑꯊꯧꯁꯤꯡꯒ ꯋꯥꯔꯤ ꯋꯥꯇꯥꯏ ꯇꯧꯗꯨꯅ ꯂꯩ꯫ ꯏꯅꯤꯡꯊꯧꯅ ꯑꯃꯥꯏꯕ ꯑꯃꯥꯏꯕꯤ ꯌꯦꯡꯉꯨ ꯍꯥꯏꯕꯗꯨ ꯌꯦꯡꯂꯦ꯫ ꯑꯉꯝꯕ, ꯑꯃꯥꯏꯕ ꯑꯃꯥꯏꯕꯤꯁꯤꯡꯅ ꯀꯔꯤ ꯀꯔꯤꯗꯤ ꯍꯥꯏꯔꯛꯏ? ꯇꯝꯃꯨ, ꯇꯥꯁꯤ꯫ ꯏꯅꯤꯡꯊꯧ, ꯑꯐꯕ ꯉꯥꯛꯇ ꯍꯥꯏꯕꯤꯔꯛꯏ꯫ ꯑꯗꯨꯕꯨ ꯏꯅꯤꯡꯊꯧ, ꯋꯥꯐꯝ ꯑꯃꯈꯛꯇꯤ ꯍꯥꯏꯗꯣꯛꯄ ꯇꯝꯊꯣꯛꯄꯗ ꯑꯀꯤꯕ ꯄꯣꯛꯏ꯫ ꯑꯗꯨꯕꯨ ꯁꯅꯥ ꯌꯥꯊꯪꯅꯤ, ꯇꯝꯗꯕ ꯌꯥꯗꯦ꯫ ꯏꯅꯤꯡꯊꯧꯒꯤ ꯏꯆꯥꯅꯨꯄꯥ ꯔꯥꯖꯀꯨꯃꯥꯔ ꯆꯤꯡꯂꯦꯟꯒꯤꯅꯤ꯫ ꯃꯍꯥꯛ ꯍꯟꯗꯛꯀꯤ ꯍꯞꯇꯥ ꯑꯁꯤꯗ ꯀꯔꯤꯒꯨꯝꯕ ꯁꯛꯂꯣꯟ ꯑꯃ ꯑꯣꯟꯒꯅꯤ꯫ ꯁꯛꯂꯣꯟ ꯑꯗꯨꯁꯨ ꯍꯥꯏꯕ ꯉꯝꯗꯦ ꯍꯥꯏꯅꯁꯨ ꯇꯥꯛꯄꯤꯔꯛꯏ꯫ ꯇꯝꯊꯤꯕ ꯁꯛꯂꯣꯟ ꯑꯣꯏꯒꯗꯧꯔꯤꯕꯔꯥ, ꯅꯠꯇ꯭ꯔꯒ ꯀꯔꯤ ꯀꯔꯝꯕ ꯁꯛꯐꯝꯅꯣ ꯍꯥꯏꯕꯗꯤ ꯉꯝꯗꯦ꯫ ꯁꯤꯕ ꯆꯪꯕ ꯑꯅꯤ ꯑꯁꯤꯒꯤ ꯃꯔꯛꯇ ꯂꯩꯔꯦ ꯍꯥꯏꯅ ꯍꯥꯏꯕꯤꯔꯛꯏ꯫ ꯀꯔꯤꯅꯣ ꯑꯉꯝꯕ? ꯑꯩꯒꯤ ꯏꯆꯥ ꯆꯤꯡꯂꯦꯟꯕꯨ ꯁꯛꯂꯣꯟ ꯑꯃ ꯑꯣꯟꯕ ꯍꯥꯏꯕꯗꯤ ꯀꯔꯤꯅꯣ? ꯑꯩꯒꯤ ꯏꯆꯥ ꯑꯁꯤ ꯀꯔꯤ ꯇꯧꯔꯦ ꯍꯥꯏꯕꯅꯣ? ꯑꯃꯥꯏꯕ ꯑꯃꯥꯏꯕꯤꯅ ꯌꯦꯡꯕꯗ ꯀꯔꯤꯁꯨ ꯈꯪꯗ꯭ꯔꯕ꯭ꯔꯥ? ꯃꯗꯨ ꯍꯥꯏꯕ ꯉꯝꯗꯦ, ꯆꯦꯛꯁꯤꯟꯕꯤꯌꯨ ꯈꯛ ꯍꯥꯏꯔꯛꯏ ꯏꯅꯤꯡꯊꯧ꯫ ꯋꯥꯐꯝ ꯑꯁꯤꯗ ꯅꯤꯡꯊꯧ ꯑꯁꯤꯗꯤ ꯑꯉꯛꯄ ꯄꯥꯈꯠꯄ ꯐꯥꯎꯔꯤ꯫ ꯑꯃꯠꯇ ꯄꯣꯛꯆꯕ ꯇꯥꯡꯂꯕ ꯃꯅꯤ ꯑꯁꯤ ꯀꯩꯗ ꯑꯁꯣꯏꯕ ꯑꯣꯏꯈꯤꯗ꯭ꯔꯥ ꯈꯟꯕꯗ ꯋꯥꯗꯕꯁꯨ ꯉꯝꯗꯦ꯫ ꯃꯥꯒꯤ ꯂꯣꯏꯅꯕꯤ ꯂꯩꯃꯅ ꯑꯃꯨꯛ ꯇꯥꯈꯤꯕ ꯈꯪꯈꯤꯕ ꯊꯣꯛꯂꯕꯗꯤ ꯃꯆꯥꯕꯨ ꯅꯨꯡꯁꯤꯃꯟꯕꯅ ꯁꯣꯏꯗꯅ ꯄꯥꯈꯠꯀꯅꯤ ꯍꯥꯏꯕ ꯈꯪꯏ꯫ ꯑꯉꯝ ꯑꯊꯧꯁꯤꯡꯗ ꯍꯥꯏꯔꯛꯏ, "ꯐꯔꯦ, ꯋꯥꯐꯝ ꯑꯁꯦ ꯃꯍꯥꯔꯥꯅꯤ ꯂꯩꯃꯗꯗꯤ ꯈꯪꯍꯟꯕ ꯌꯥꯗꯦ, ꯍꯥꯏꯕ ꯌꯥꯗꯦ꯫ ꯋꯥꯐꯝ ꯑꯁꯤꯃꯗꯤ ꯑꯩꯈꯣꯏ ꯄꯨꯝꯕ ꯂꯣꯠꯂꯁꯤ꯫ ꯀꯔꯤꯒꯨꯝꯕ ꯍꯥꯏꯔꯝꯕ ꯈꯪꯍꯜꯂꯛꯄ ꯊꯣꯛꯂꯕꯗꯤ ꯅꯈꯣꯏ ꯑꯃꯠꯇ ꯑꯐꯕꯗꯤ ꯑꯣꯏꯔꯣꯏ꯫ ꯅꯤꯡꯊꯧꯒꯤ ꯆꯩꯔꯥꯛ ꯐꯪꯒꯅꯤ ꯅꯈꯣꯏ, ꯈꯪꯉꯨꯀꯣ꯫ ꯐꯔꯦ, ꯉꯁꯤꯒꯤꯗꯤ ꯃꯇꯥꯡ ꯑꯁꯤꯗ ꯂꯣꯏꯁꯤꯜꯂꯁꯤ꯫ ꯌꯨꯝ ꯌꯨꯝꯗ ꯍꯟꯅꯔꯣ꯫ ꯍꯌꯦꯡ ꯑꯌꯨꯛ ꯑꯉꯟꯕꯗ ꯀꯔꯤꯒꯨꯝꯕ ꯈꯔ ꯑꯉꯝ ꯑꯊꯧꯁꯤꯡꯒ ꯀꯔꯤ ꯇꯧꯔꯒ ꯏꯆꯥ ꯑꯁꯦ ꯑꯋꯥꯐꯝꯗꯒꯤ ꯀꯟꯅꯕ ꯇꯥꯟꯅꯔꯁꯤ꯫" ꯑꯁꯤ ꯍꯥꯏꯗꯨꯅ ꯅꯤꯡꯊꯧ ꯑꯁꯤ ꯐꯝꯂꯝꯕꯗꯒꯤ ꯍꯧꯒꯠꯂꯛꯏ꯫ ꯃꯍꯥꯛ ꯋꯥꯈꯜ ꯋꯥꯅ ꯃꯆꯥꯅꯨꯄꯥ ꯆꯤꯡꯂꯦꯟꯒꯤ ꯃꯅꯥꯛꯇ ꯆꯪꯂꯛꯏ꯫ ꯆꯤꯡꯂꯦꯟ ꯃꯍꯥꯛꯀꯤ ꯃꯤ ꯀꯅꯥꯁꯨ ꯆꯪꯍꯟꯗꯕ ꯀꯥ ꯑꯁꯤꯗ ꯂꯥꯏꯔꯤꯛ ꯄꯥꯗꯨꯅ ꯑꯃꯨꯛ ꯂꯩꯔꯝꯃꯤ꯫ ꯃꯐꯝ ꯑꯁꯤꯗ ꯅꯤꯡꯊꯧ ꯑꯁꯦ ꯆꯪꯂꯛꯂꯝꯃꯤ꯫ ꯃꯄꯥ ꯅꯤꯡꯊꯧꯅ ꯆꯪꯂꯛꯂꯤꯕ ꯑꯗꯣ ꯆꯤꯡꯂꯦꯟꯗꯤ ꯈꯪꯗ꯭ꯔꯦ, ꯊꯋꯥꯏ ꯌꯥꯎꯅ ꯄꯥꯈꯤꯕꯅ꯫ ꯃꯆꯥꯅꯨꯄꯥ ꯑꯁꯤꯅ ꯇꯧꯔꯝꯂꯤꯕ ꯑꯁꯤꯗ ꯅꯤꯡꯊꯧ ꯈꯔ ꯈꯖꯤꯛ ꯉꯛꯏ꯫ ꯃꯍꯥꯛ ꯈꯧꯗꯦꯝꯃꯤ꯫ ꯈꯧꯗꯦꯝꯕꯒꯤ ꯃꯈꯣꯟ ꯇꯥꯕ ꯑꯁꯤꯗ ꯆꯤꯡꯂꯦꯟ ꯈꯪꯗꯨꯅ ꯀꯅꯥꯅꯣ ꯍꯥꯏꯅ ꯌꯦꯡꯂꯛꯏ꯫ ꯂꯥꯏꯔꯤꯛ ꯑꯗꯨꯁꯨ ꯂꯣꯠꯁꯤꯟꯈꯤ꯫ ꯃꯄꯥ ꯅꯤꯡꯊꯧꯅ ꯇꯧꯔꯤꯕ ꯑꯗꯣ ꯂꯣꯏꯅ ꯎꯏ꯫ ꯃꯍꯥꯛꯁꯨ ꯆꯤꯡꯅꯕ ꯄꯣꯛꯏ꯫ ꯀꯔꯤꯅꯣ ꯇꯧꯔꯤꯕ ꯑꯁꯤꯕꯣ? ꯀꯔꯤꯒꯨꯝꯕ ꯈꯔꯗꯤ ꯂꯩꯔꯦ꯫ ꯆꯤꯡꯂꯦꯟꯁꯨ ꯃꯄꯥ ꯅꯤꯡꯊꯧꯅ ꯆꯤꯡꯅꯈ꯭ꯔꯦ ꯈꯪꯗꯨꯅ ꯑꯁꯨꯝꯅ ꯀꯩꯁꯨꯝ ꯇꯧꯗꯕ ꯁꯥꯗꯨꯅ ꯆꯤꯡꯅꯗꯅꯕꯒꯤ ꯃꯑꯣꯡꯗ ꯍꯥꯏꯔꯛꯂꯝꯃꯤ, "ꯏꯄꯥ ꯏꯕꯨꯡꯉꯣ, ꯅꯆꯥꯗꯤ ꯈꯪꯖꯍꯧꯗ꯭ꯔꯦ ꯏꯄꯥ ꯆꯪꯂꯛꯄ꯫ ꯑꯁꯨꯝ ꯏꯇꯣꯝꯇ ꯂꯩꯕ ꯑꯁꯤꯗ ꯅꯨꯡꯉꯥꯏꯇ꯭ꯔꯗꯨꯅ ꯃꯐꯝ ꯑꯁꯤꯗ ꯂꯩꯔꯝꯕꯅꯤ꯫ ꯂꯩꯔꯤꯕ ꯂꯥꯏꯔꯤꯛꯁꯤꯡ ꯑꯁꯤꯗ ꯑꯩꯅ ꯄꯥꯅꯤꯡꯕ ꯑꯃꯈꯛ ꯌꯥꯎꯗꯨꯅ ꯄꯥꯖꯕꯅꯤ ꯏꯄꯥ ꯏꯕꯨꯡꯉꯣ꯫ ꯍꯩ ꯂꯩ ꯈꯔ ꯀꯣꯅꯨꯡꯒꯤ ꯑꯀꯣꯏꯕ ꯑꯁꯤꯗ ꯊꯥꯅꯤꯡꯗꯨꯅ꯫ ꯂꯩꯔꯤꯕ ꯃꯌꯥꯝ ꯑꯁꯤꯅ ꯊꯥꯔꯤꯕ ꯃꯑꯣꯡ ꯃꯇꯧ ꯑꯁꯦ ꯅꯆꯥꯅ ꯀꯌꯥ ꯈꯣꯏꯗꯥꯖꯗꯦ꯫ ꯑꯅꯧꯕ ꯃꯑꯣꯡ ꯑꯃꯗ ꯊꯥꯅꯕ ꯍꯥꯏꯗꯨꯅ ꯑꯩꯒꯤ ꯏꯄꯨꯅ ꯏꯗꯨꯅ ꯊꯝꯂꯝꯕ ꯑꯁꯤꯗꯒꯤ ꯄꯥꯖꯕꯅꯤ꯫" ꯃꯆꯥꯅꯨꯄꯥꯅ ꯑꯁꯨꯝꯅ ꯍꯥꯏꯕ ꯇꯥꯕꯗ ꯆꯤꯡꯅꯕ ꯈꯖꯤꯛ ꯀꯣꯛꯇꯨꯅ ꯑꯁꯨꯝꯅ ꯃꯣꯃꯣꯟ ꯅꯣꯛꯇꯨꯅ ꯍꯥꯏꯔꯛꯂꯝꯃꯤ, "ꯏꯕꯨꯡꯉꯣ, ꯉꯁꯤꯗꯤ ꯏꯄꯥ ꯋꯥ ꯑꯃꯇ ꯍꯥꯏꯒꯦ꯫" "ꯍꯥꯏꯕꯤꯌꯨ ꯏꯄꯥ ꯅꯤꯡꯊꯧ꯫" ꯅꯤꯡꯊꯧꯅ ꯆꯤꯡꯂꯦꯟꯒꯤ ꯃꯐꯝꯗ ꯑꯃꯥꯏꯕꯤꯒꯤ ꯂꯥꯏꯐꯥꯎ ꯑꯗꯣ ꯇꯝꯂꯝꯃꯤ꯫ ꯆꯤꯡꯂꯦꯟ ꯃꯗꯨ ꯇꯥꯔꯕ ꯃꯇꯨꯡ ꯋꯥꯈꯜꯗ ꯑꯁꯨꯝꯅ ꯈꯟꯖꯩ, "ꯑꯆꯨꯝꯕꯅꯤ, ꯑꯩ ꯁꯣꯏꯗꯅ ꯁꯛꯂꯣꯟ ꯑꯃ ꯑꯣꯟꯒꯅꯤ꯫ ꯑꯩ ꯁꯤꯕ ꯆꯪꯕ ꯑꯅꯤ ꯑꯁꯤꯒꯤ ꯃꯔꯛꯇ ꯊꯕꯛ ꯑꯁꯦ ꯑꯩꯅ ꯇꯧꯒꯗꯧꯔꯤꯕꯅꯤ꯫ ꯑꯗꯨꯕꯨ ꯏꯃꯥꯅ ꯈꯪꯂꯛꯂꯕ, ꯏꯄꯥ ꯅꯤꯡꯊꯧꯅ ꯈꯪꯂꯛꯂꯕꯗꯤ ꯑꯩ ꯀꯝꯗꯧꯅꯤ? ꯍꯧꯖꯤꯛ ꯑꯩꯅ ꯍꯥꯏꯔꯨꯕꯗ ꯃꯈꯣꯏꯅ ꯀꯩꯗꯧꯅꯨꯡꯗ ꯌꯥꯔꯛꯂꯣꯏ꯫ ꯑꯗꯨꯗꯤ ꯑꯩ ꯍꯧꯖꯤꯛ ꯀꯩꯗꯧꯅꯤ? ꯐꯔꯦ, ꯍꯥꯏꯗꯕꯗꯤ ꯌꯥꯗꯦ, ꯑꯗꯨꯕꯨ ꯑꯩ ꯏꯄꯥ ꯅꯤꯡꯊꯧꯗ ꯑꯣꯏꯗꯕ ꯋꯥ ꯉꯥꯡꯕ ꯇꯥꯔꯦ꯫" ꯑꯁꯤ ꯈꯟꯗꯨꯅ ꯆꯤꯡꯂꯦꯟ ꯃꯄꯥ ꯅꯤꯡꯊꯧꯗ ꯑꯁꯨꯝꯅ ꯍꯥꯏꯔꯛꯏ, "ꯏꯄꯥ ꯅꯤꯡꯊꯧ, ꯅꯆꯥꯅ ꯀꯔꯤꯒꯨꯝꯕ ꯑꯃꯠꯇ ꯍꯥꯏꯖꯒꯦ꯫ ꯋꯥꯐꯝ ꯑꯁꯤ ꯍꯥꯏꯗ꯭ꯔꯤꯉꯩ ꯃꯃꯥꯡꯗ ꯏꯄꯥ ꯅꯤꯡꯊꯧꯅ ꯌꯥꯕꯤꯌꯨ꯫ ꯑꯩ ꯍꯟꯗꯛ ꯊꯥ ꯑꯃꯃꯨꯛꯇꯤ ꯀꯣꯅꯨꯡ ꯑꯁꯤꯗ ꯂꯩꯗꯨꯅ ꯃꯤꯑꯣꯏ ꯀꯅꯥꯒꯁꯨ ꯎꯅꯖꯔꯣꯏꯒꯦ꯫ ꯃꯔꯝꯗꯤ ꯑꯩꯒꯤ ꯇꯥꯔꯛꯀꯗꯧꯔꯤꯕ ꯗꯁꯥ ꯐꯠꯇꯕ ꯑꯁꯤꯗꯒꯤ ꯉꯥꯛꯊꯣꯛꯆꯅꯕ ꯑꯩ ꯏꯁꯣꯔ ꯈꯨꯔꯨꯝꯖꯒꯦ꯫ ꯏꯃꯥ ꯃꯍꯥꯔꯥꯅꯤ, ꯏꯄꯥ ꯅꯤꯡꯊꯧ ꯐꯥꯎꯕ ꯌꯥꯎꯅ ꯑꯩ ꯀꯅꯥꯒꯁꯨ ꯎꯅꯗ ꯃꯐꯝ ꯑꯁꯤꯗ ꯀꯥꯒꯤ ꯊꯣꯡ ꯂꯣꯟꯁꯤꯟꯗꯨꯅ ꯂꯩꯖꯒꯦ꯫ ꯊꯥ ꯑꯃ ꯆꯨꯞꯅ ꯆꯥꯅꯕ ꯑꯆꯥ ꯑꯊꯛ ꯂꯣꯏꯅ ꯃꯐꯝ ꯑꯁꯤꯗ ꯊꯝꯖꯒꯦ꯫ ꯑꯁꯣꯏꯕ ꯇꯧꯗꯅꯕ ꯅꯆꯥꯅ ꯍꯥꯏꯖꯔꯤ꯫ ꯏꯁꯣꯔꯒꯤ ꯀꯨꯝꯍꯩꯅꯤ, ꯅꯆꯥꯅ ꯑꯉꯥꯡ ꯅꯋꯥ ꯑꯣꯏꯔꯤꯉꯩ ꯃꯇꯝꯗ ꯑꯩꯒꯤ ꯏꯄꯨꯅ ꯋꯥꯐꯝ ꯑꯃꯈꯛ ꯍꯥꯏꯕꯤꯔꯝꯃꯤ꯫ ꯀꯔꯤꯒꯨꯝꯕ ꯑꯩꯒꯤ ꯏꯐꯝꯗ ꯑꯋꯥꯕ ꯇꯥꯔꯛꯀꯗꯧꯔꯦ ꯈꯪꯕ ꯊꯣꯛꯂꯕꯗꯤ ꯊꯥ ꯑꯃ ꯆꯨꯞꯅ ꯏꯁꯣꯔ ꯈꯨꯔꯨꯝꯖꯧ ꯍꯥꯏꯕꯤꯔꯝꯃꯤ꯫ ꯏꯄꯥ ꯅꯤꯡꯊꯧ, ꯑꯗꯨꯒ ꯑꯩꯒꯤ ꯅꯥꯛꯇ ꯃꯤꯑꯣꯏ ꯑꯃꯈꯛꯇ ꯊꯝꯃꯨ ꯍꯥꯏ꯫ ꯃꯤꯑꯣꯏ ꯑꯗꯣ ꯑꯩꯒꯤ ꯃꯔꯨꯞ ꯊꯣꯏꯕꯕꯨ ꯑꯣꯏꯍꯟꯁꯤ꯫ ꯑꯩꯅ ꯌꯥꯝꯅ ꯊꯥꯖꯕ, ꯂꯨꯅ ꯇꯤꯟꯅꯖꯕ ꯃꯔꯨꯞꯅꯤ꯫ ꯃꯥꯒꯤ ꯃꯐꯝꯗ ꯑꯩ ꯆꯤꯡꯅꯕ ꯂꯩꯇꯦ꯫" ꯃꯆꯥꯅꯨꯄꯥꯒꯤ ꯋꯥꯐꯝ ꯑꯁꯤꯗ ꯅꯤꯡꯊꯧꯁꯨ ꯊꯥꯖꯩ, ꯌꯥꯅꯤꯡꯂꯝꯃꯤ꯫ ꯃꯍꯥꯛꯀꯤ ꯃꯄꯥ ꯑꯗꯣ ꯂꯥꯏ ꯇꯤꯟꯒꯤ ꯃꯔꯝꯗ ꯊꯣꯏꯗꯣꯛ ꯍꯦꯟꯗꯣꯛꯅ ꯈꯪꯂꯕ ꯍꯩꯔꯕ ꯃꯤꯑꯣꯏ ꯑꯃꯅꯤ꯫ ꯃꯔꯝ ꯑꯁꯤꯅ ꯃꯆꯥꯅ ꯍꯥꯏꯔꯤꯕ ꯑꯁꯤꯗ ꯌꯥꯔꯦ ꯍꯥꯏꯅ ꯍꯥꯏꯔꯝꯃꯤ꯫ ꯆꯤꯡꯂꯦꯟ ꯃꯄꯥ ꯅꯤꯡꯊꯧꯅ ꯑꯌꯥꯕ ꯄꯤꯔꯛꯄ ꯑꯁꯤꯗ ꯌꯥꯝꯅ ꯍꯔꯥꯎꯖꯩ꯫ ꯃꯃꯥ ꯃꯍꯥꯔꯥꯅꯤꯗꯁꯨ ꯋꯥꯐꯝ ꯑꯁꯤ ꯍꯥꯏꯔꯒꯦ ꯍꯥꯏꯅ ꯃꯄꯥ ꯅꯤꯡꯊꯧꯅ ꯍꯥꯏꯔꯛꯂꯝꯃꯤ꯫ ꯅꯨꯃꯤꯠ ꯑꯁꯤꯗꯒꯤ ꯆꯤꯡꯂꯦꯟꯅ ꯂꯩꯔꯤꯕ ꯃꯐꯝ ꯑꯁꯤꯗ ꯑꯆꯥ ꯑꯊꯛ ꯄꯨꯝꯕ ꯂꯣꯏꯅ ꯃꯅꯥꯏ ꯃꯁꯟꯁꯤꯡꯅ ꯄꯨꯁꯤꯜꯂꯛꯂꯝꯃꯤ꯫ ꯃꯍꯥꯔꯥꯅꯤꯁꯨ ꯋꯥꯐꯝ ꯑꯁꯤ ꯈꯪꯂꯦ, ꯇꯥꯔꯦ꯫ ꯑꯗꯨꯅ ꯃꯆꯥꯒꯤ ꯑꯐꯕ ꯊꯕꯛꯅꯤ ꯈꯟꯅ ꯌꯥꯔꯦ꯫ ꯑꯍꯦꯟꯕ ꯋꯥꯗꯤ ꯃꯍꯥꯔꯥꯅꯤꯗ ꯇꯝꯂꯝꯗꯦ, ꯍꯥꯏꯔꯝꯗꯦ꯫ ꯃꯔꯝꯗꯤ ꯄꯥꯈꯠꯈꯤꯅꯤ ꯈꯟꯅ꯫ ꯅꯨꯃꯤꯠ ꯑꯁꯤꯗꯒꯤ ꯆꯤꯡꯂꯦꯟ ꯑꯃꯗꯤ ꯊꯣꯏꯕ ꯃꯈꯣꯏ ꯑꯅꯤ ꯆꯤꯡꯂꯦꯟꯒꯤ ꯀꯥꯗ ꯊꯣꯡ ꯆꯦꯠꯅ ꯂꯣꯟꯁꯤꯟꯗꯨꯅ ꯂꯩꯈꯤ꯫ ꯆꯤꯡꯂꯦꯟꯅ ꯊꯣꯏꯕꯗ ꯑꯣꯏꯗꯕ ꯉꯥꯡꯈꯤꯕ ꯑꯗꯣ ꯂꯣꯏꯅ ꯇꯝꯂꯝꯃꯤ꯫ ꯊꯣꯏꯕ ꯋꯥꯐꯝ ꯄꯨꯝꯕ ꯈꯪꯂꯕ ꯃꯇꯨꯡ ꯑꯁꯨꯝꯅ ꯍꯪꯂꯛꯂꯝꯃꯤ, "ꯀꯔꯤꯒꯤꯅꯣ ꯃꯔꯨꯞ, ꯅꯪꯅ ꯐꯠꯇꯕ ꯑꯁꯤꯒꯨꯝꯕ ꯊꯕꯛ ꯇꯧꯔꯤꯕꯗꯤ? ꯌꯦꯡꯉꯣꯏ, ꯀꯣꯅꯨꯡꯒꯤ ꯑꯃꯥꯏꯕ ꯑꯃꯥꯏꯕꯤꯅ ꯐꯥꯎꯔꯛꯂꯤꯕ ꯂꯩꯐꯥꯎ ꯑꯁꯦ ꯑꯁꯦꯡꯕ ꯑꯆꯨꯝꯕꯅꯤ꯫ ꯅꯪꯒꯤ ꯈꯨꯗꯣꯡꯊꯤꯕ ꯑꯁꯦ ꯉꯥꯛꯊꯣꯛꯅꯕ, ꯐꯠꯇꯕ ꯑꯣꯏꯔꯛꯇꯅꯕ ꯁꯤꯟꯒꯗ꯭ꯔꯥ ꯍꯥꯏꯔꯒ ꯍꯦꯟꯅ ꯐꯠꯇꯕ ꯁꯤꯜꯂꯤꯁꯦ ꯀꯔꯤꯒꯤꯅꯣ?" ꯆꯤꯡꯂꯦꯟ ꯃꯣꯃꯣꯟ ꯅꯣꯛꯇꯨꯅ ꯍꯥꯏꯔꯛꯏ, "ꯃꯔꯨꯞ, ꯀꯔꯤꯁꯨ ꯇꯧꯔꯣꯏꯌꯦ꯫ ꯍꯥꯏꯔꯛꯂꯤꯕ ꯑꯗꯣ ꯐꯠꯇꯕ ꯅꯠꯇꯦ, ꯑꯐꯕꯅꯤ꯫ ꯃꯈꯣꯏꯅ ꯈꯪꯗ꯭ꯔꯗꯨꯅ ꯐꯠꯇꯕꯔꯣꯝꯗ ꯈꯟꯈꯤꯕꯅꯤ꯫ ꯑꯩ ꯇꯁꯦꯡꯅ ꯍꯟꯗꯛ ꯁꯛꯂꯣꯟ ꯑꯃ ꯂꯧꯅꯤ꯫ ꯑꯩ ꯑꯄꯤꯛꯄ ꯃꯤꯑꯣꯏ ꯃꯆꯥ ꯑꯃ꯫ ꯑꯗꯨꯒ ꯃꯔꯨꯞ ꯊꯣꯏꯕ, ꯑꯩ ꯎꯃꯪ ꯑꯁꯤꯗ ꯆꯠꯅꯤꯡꯏ꯫ ꯆꯠꯀꯦ ꯈꯟꯈ꯭ꯔꯕ ꯊꯕꯛꯅꯤ, ꯑꯗꯨꯅ ꯆꯠꯂꯅꯤ꯫ ꯀꯔꯤꯁꯨ ꯑꯩꯈꯣꯏꯗ ꯈꯨꯗꯣꯡꯊꯤꯕ ꯅꯪꯂꯣꯏ, ꯇꯥꯔꯣꯏ꯫ ꯑꯩ ꯅꯨꯃꯤꯠ ꯈꯔꯅꯤ ꯑꯁꯤꯗ ꯀꯔꯤꯒꯨꯝꯕ ꯈꯔ ꯈꯪꯅꯤꯡꯗꯨꯅ ꯂꯥꯏꯔꯤꯛ ꯑꯃ ꯄꯥꯏ꯫ ꯂꯥꯏꯔꯤꯛ ꯑꯁꯤꯗ ꯂꯣꯏꯅ ꯑꯩꯒꯤ ꯑꯄꯥꯝꯕ ꯄꯨꯝꯕ ꯌꯥꯎꯔꯦ꯫ ꯃꯔꯝ ꯑꯁꯤꯅꯅꯤ ꯑꯩꯅ ꯆꯠꯂꯒꯦ ꯈꯜꯂꯛꯂꯤꯕꯁꯦ꯫ ꯑꯗꯨꯕꯨ ꯀꯔꯝꯅ ꯀꯣꯅꯨꯡ ꯑꯁꯤꯗꯒꯤ ꯊꯣꯛꯀꯅꯤ? ꯑꯁꯤ ꯈꯟꯕꯗ ꯑꯩ ꯑꯋꯥꯕ ꯑꯣꯏꯔꯕꯅꯤ꯫ ꯍꯟꯗꯛꯀꯤ ꯂꯩꯐꯥꯎ ꯑꯁꯤꯅ ꯑꯩꯒꯤ ꯇꯥꯟꯖꯥ ꯑꯃꯗꯤ ꯄꯤꯔꯤ꯫ ꯑꯩꯅ ꯏꯄꯥ ꯅꯤꯡꯊꯧꯗ ꯑꯣꯏꯗꯕ ꯉꯥꯡꯗꯨꯅ ꯉꯁꯤ ꯍꯧꯖꯤꯛ ꯑꯁꯨꯝꯅ ꯏꯕꯥꯅꯤ ꯂꯩꯔꯤꯕ ꯑꯁꯤꯅꯤ꯫ ꯃꯔꯝ ꯑꯁꯤꯅ ꯀꯣꯅꯨꯡꯗꯒꯤ ꯃꯄꯥꯟ ꯊꯣꯛꯄ, ꯃꯇꯝ ꯈꯔ ꯎꯃꯪꯗ ꯆꯠꯄꯒꯤ ꯇꯥꯟꯖꯥ ꯐꯪꯂꯕꯅꯤ꯫" ꯊꯣꯏꯕ ꯆꯤꯡꯂꯦꯟꯅ ꯍꯥꯏꯔꯛꯏꯕ ꯋꯥꯁꯤ ꯃꯨꯟꯅ ꯇꯥꯔꯒ ꯃꯥꯁꯨ ꯈꯜꯂꯤ꯫ ꯇꯁꯦꯡꯅ ꯃꯍꯥꯛꯁꯨ ꯎꯃꯪ ꯑꯁꯤꯗ ꯆꯠꯅꯤꯡꯂꯤꯕꯅꯤ, ꯈꯪꯅꯤꯡꯂꯤꯕꯅꯤ꯫ ꯃꯔꯝ ꯑꯁꯤꯅ ꯃꯍꯥꯛ ꯆꯠꯄ ꯑꯗꯣ ꯌꯥꯔꯦ꯫ ꯑꯍꯤꯡꯒꯤ ꯃꯇꯝ ꯑꯣꯏꯁꯤꯜꯂꯛꯂꯦ꯫ ꯆꯤꯡꯂꯦꯟꯅ ꯊꯣꯏꯕꯒꯤ ꯃꯐꯝꯗ ꯀꯔꯤꯒꯨꯝꯕ ꯈꯔ ꯇꯥꯛꯂꯤ꯫ ꯅꯣꯡꯉꯥꯜꯂꯝꯗꯥꯏ ꯃꯤꯀꯨꯞ ꯈꯔ ꯑꯁꯤꯗ ꯃꯈꯣꯏ ꯑꯅꯤ ꯏꯊꯥ ꯊꯥꯖꯗꯅ ꯑꯄꯤꯛꯄ ꯃꯤꯑꯣꯏ ꯑꯃ ꯑꯣꯟꯈꯤ꯫ ꯑꯄꯤꯛꯄ ꯃꯤꯑꯣꯏ ꯑꯣꯏꯔꯕꯁꯨ ꯃꯈꯣꯏ ꯑꯅꯤ ꯄꯥꯏꯕꯁꯨ ꯉꯝꯈꯤ꯫ ꯆꯤꯡꯂꯦꯟꯗꯤ ꯌꯥꯝꯅ ꯍꯔꯥꯎꯖꯩ꯫ ꯊꯣꯏꯕꯗꯤ ꯑꯍꯥꯟꯕꯗ ꯄꯥꯏꯕ ꯍꯩꯔꯝꯗꯦ, ꯀꯣꯟꯅꯊꯪꯗ ꯍꯩꯔꯛꯏ꯫ "ꯂꯥꯛꯑꯣ, ꯑꯁꯤꯗꯒꯤ ꯆꯠꯈ꯭ꯔꯁꯦ ꯑꯩꯈꯣꯏ ꯑꯅꯤ꯫" "ꯍꯣꯏ꯫" ꯃꯈꯣꯏ ꯑꯅꯤ ꯄꯥꯏꯗꯨꯅ ꯎꯃꯪꯗ ꯂꯩꯔꯤꯕ ꯑꯗꯣꯝꯗ ꯂꯥꯛꯏ꯫ ꯎꯃꯪ ꯑꯗꯨꯗ ꯍꯦꯛ ꯌꯧꯁꯤꯜꯂꯛꯄꯒ ꯃꯈꯣꯏ ꯑꯅꯤ ꯀꯗꯣꯝꯗ ꯆꯠꯅꯤ ꯍꯥꯏꯅ ꯈꯜꯂꯤ꯫ ꯇꯥꯟ ꯆꯥꯅ ꯊꯦꯝꯕꯤ ꯏꯁꯩ ꯉꯪꯗꯨꯅ ꯄꯣꯂꯥꯡ ꯑꯃ ꯄꯥꯏꯗꯨꯅ ꯆꯠꯂꯤ꯫ ꯑꯗꯨ ꯎꯕꯗ ꯊꯣꯏꯕ ꯅꯣꯛꯂꯒ, "ꯑꯦ, ꯃꯈꯣꯏꯁꯨ ꯏꯁꯩ ꯁꯛꯄꯒ ꯍꯩ ꯃꯥꯜꯂꯦꯅꯦ꯫ ꯏꯁꯩꯒꯁꯨ ꯉꯪꯂꯤ꯫ ꯀꯅꯥꯅꯣ ꯃꯁꯛ ꯐꯖꯕꯤ ꯃꯤꯑꯣꯏ ꯃꯆꯥ ꯑꯃꯗꯤ ꯂꯥꯛꯏꯍꯦ꯫ ꯏꯁꯩꯅꯦ ꯀꯥꯏꯅ ꯀꯩꯅꯣ ꯈꯪꯗꯦ, ꯌꯥꯝꯅ ꯃꯣꯟꯗꯥ ꯅꯨꯡꯉꯥꯏꯅ ꯂꯥꯛꯏꯗ꯫" ꯆꯤꯡꯂꯦꯟꯁꯨ ꯎꯔꯦ, ꯊꯦꯝꯕꯤꯒꯤ ꯐꯖꯕ ꯎꯕꯗ ꯃꯍꯥꯛꯀꯤ ꯊꯃꯣꯏꯗ ꯀꯔꯤꯒꯨꯝꯕ ꯑꯃꯗꯤ ꯐꯥꯎꯈꯤ꯫ ꯃꯈꯣꯏ ꯑꯅꯤ ꯊꯦꯝꯕꯤꯒꯤ ꯃꯅꯥꯛꯇ ꯆꯪꯁꯤꯟꯗꯨꯅ ꯀꯧꯔꯛꯏ, "ꯑꯄꯤꯛꯄꯤ!" ꯊꯣꯏꯕꯅ ꯍꯦꯛ ꯀꯧꯔꯨꯕꯅꯤ꯫ ꯆꯤꯡꯂꯦꯟꯅ, "ꯀꯩꯅꯣ? ꯑꯗꯨꯝꯅ ꯀꯧꯔꯗꯤ ꯁꯣꯏꯔꯦꯍꯦ꯫ ꯑꯦ, ꯏꯆꯟ, ꯀꯔꯤꯒꯨꯝꯕ ꯑꯃꯇ ꯍꯪꯖꯒꯦ꯫" ꯊꯦꯝꯕꯤ ꯌꯥꯝꯅ ꯍꯥꯏꯅꯤꯡꯗꯅ, "ꯀꯩꯅꯣ?" "ꯏꯆꯟ, ꯑꯩꯈꯣꯏ ꯑꯅꯤ ꯂꯝꯃꯥꯡꯅꯔꯦ꯫ ꯑꯗꯣ ꯑꯩꯈꯣꯏꯅ ꯂꯩꯕ ꯌꯥꯕ ꯂꯩꯐꯝ ꯑꯃꯠꯇ ꯇꯥꯛꯄꯤꯌꯨ꯫" ꯊꯦꯝꯕꯤ ꯃꯨꯟꯅ ꯌꯦꯡꯂꯛꯏ ꯆꯤꯡꯂꯦꯟ ꯑꯃꯗꯤ ꯊꯣꯏꯕꯗ, ꯑꯗꯨꯒ ꯍꯪꯂꯛꯏ, "ꯀꯩꯅꯣ, ꯅꯈꯣꯏ ꯑꯅꯤꯁꯤ ꯃꯐꯝ ꯑꯁꯤꯗꯒꯤ ꯅꯠꯇ꯭ꯔꯣ? ꯃꯐꯝ ꯑꯁꯤꯗ ꯅꯠꯇꯅ ꯑꯇꯣꯞꯄ ꯃꯐꯝꯗꯁꯨ ꯑꯩꯈꯣꯏꯒꯨꯝꯕ ꯑꯄꯤꯛꯄ ꯃꯤꯑꯣꯏ ꯂꯩꯕ꯭ꯔꯣ? ꯅꯈꯣꯏ ꯑꯅꯤꯅ ꯃꯐꯝ ꯑꯁꯤꯗ ꯂꯥꯛꯏꯁꯦ ꯀꯩꯒꯤꯅꯣ? ꯀꯗꯥꯏꯗꯒꯤꯅꯣ? ꯑꯩꯉꯣꯟꯗ ꯁꯦꯡꯅ ꯍꯥꯏꯌꯨ, ꯅꯠꯇ꯭ꯔꯗꯤ ꯅꯈꯣꯏ ꯑꯅꯤ ꯁꯣꯏꯗꯅ ꯑꯋꯥꯐꯝꯗ ꯇꯥꯕ ꯇꯥꯔꯦ꯫ ꯑꯩꯈꯣꯏꯒꯤꯁꯤꯗꯗꯤ ꯑꯇꯣꯞꯄ ꯃꯤꯑꯣꯏ ꯑꯃꯠꯇ ꯆꯪꯕ ꯌꯥꯗꯦ꯫ ꯀꯔꯤꯒꯨꯝꯕ ꯆꯪꯂꯛꯑꯗꯤ ꯍꯤꯌꯥꯏꯅꯨꯅ ꯁꯣꯏꯗꯅ ꯃꯥꯒꯤ ꯃꯤꯅꯥꯏ ꯑꯣꯏꯕ ꯅꯠꯇ꯭ꯔꯒ ꯍꯥꯠꯄ ꯑꯃꯗꯤ ꯇꯧꯒꯅꯤ꯫ ꯅꯣꯏ ꯑꯅꯤ ꯍꯤꯌꯥꯏꯅꯨꯅ ꯈꯪꯈ꯭ꯔꯗꯤ ꯈꯨꯗꯣꯡꯊꯤꯕ ꯇꯥꯕ ꯇꯥꯔꯦ ꯁꯣꯏꯗꯅ꯫" "ꯏꯆꯟ, ꯑꯩꯈꯣꯏ ꯑꯅꯤꯁꯦ ꯑꯇꯣꯞꯄ ꯃꯐꯝ ꯑꯃꯗꯒꯤꯅꯦ꯫ ꯁꯨꯝ ꯂꯥꯛꯄꯗ ꯃꯐꯝ ꯑꯁꯦ ꯌꯧꯁꯤꯜꯂꯛꯈꯤꯕ ꯈꯪꯍꯧꯗ꯭ꯔꯦ꯫ ꯑꯗꯨꯅ ꯅꯉꯣꯟꯗ ꯍꯪꯕꯅꯦ꯫ ꯑꯩꯈꯣꯏꯅ ꯍꯟꯈꯤꯕ ꯊꯣꯛꯂꯁꯨ ꯃꯇꯝ ꯐꯅ ꯌꯥꯝꯅ ꯆꯪꯂꯅꯤ꯫ ꯃꯇꯝ ꯈꯔꯗꯤ ꯃꯐꯝ ꯑꯁꯤꯗ ꯂꯩꯖꯒꯦ꯫ ꯅꯪꯅ ꯂꯩꯐꯝ ꯁꯤꯟꯕꯤꯌꯨ꯫ ꯍꯤꯌꯥꯏꯅꯨꯅ ꯑꯩꯈꯣꯏꯗ ꯀꯩꯁꯨ ꯇꯧꯕ ꯉꯝꯂꯣꯏ꯫ ꯃꯐꯝ ꯑꯁꯤꯗ ꯊꯣꯛꯂꯤꯕ ꯊꯧꯗꯣꯛ ꯄꯨꯝꯕ ꯑꯩꯈꯣꯏ ꯂꯣꯏꯅ ꯈꯪꯏ꯫ ꯏꯆꯟ, ꯏꯆꯟꯒꯤ ꯅꯇꯦꯡꯁꯨ ꯄꯥꯡꯒꯦ꯫ ꯑꯩꯈꯣꯏ ꯑꯅꯤꯒꯤ ꯏꯇꯦꯡꯁꯨ ꯅꯪꯅ ꯄꯥꯡꯉꯨ꯫ ꯍꯣꯏꯅꯦ, ꯑꯩꯅ ꯌꯦꯡꯕꯗ ꯅꯈꯣꯏ ꯑꯅꯤꯁꯦ ꯑꯆꯝꯕ ꯃꯥꯟꯗꯦ꯫ ꯐꯔꯦ, ꯂꯥꯛꯑꯣ, ꯑꯩꯒꯤ ꯏꯇꯨꯡ ꯏꯜꯂꯛꯑꯣ꯫ ꯑꯩꯈꯣꯏꯗ ꯄꯨꯟꯅ ꯆꯠꯁꯤ꯫ ꯑꯩꯒꯤ ꯏꯃꯥ ꯂꯩ, ꯃꯥꯒ ꯄꯨꯟꯅ ꯋꯥ ꯇꯥꯟꯅꯔꯁꯤ꯫ ꯅꯪꯒꯤ ꯂꯩꯐꯝꯁꯨ ꯄꯤꯔꯒꯦ꯫" ꯆꯤꯡꯂꯦꯟꯒ ꯊꯣꯏꯕꯒ ꯃꯈꯣꯏ ꯑꯅꯤ ꯍꯔꯥꯎꯅ ꯌꯦꯡꯅꯩ꯫ ꯑꯗꯨꯒ ꯊꯦꯝꯕꯤꯒꯤ ꯃꯇꯨꯡ ꯏꯟꯅꯗꯨꯅ ꯃꯈꯣꯏ ꯑꯍꯨꯝ ꯂꯥꯛꯂꯤ꯫ ꯊꯦꯝꯕꯤ ꯃꯌꯨꯝ ꯌꯧꯔꯦ, ꯑꯗꯨꯅ ꯃꯃꯥꯕꯨ ꯀꯧꯊꯣꯛꯏ꯫ ꯄꯤꯁꯛꯁꯨ ꯏꯃꯨꯡꯗꯒꯤ ꯊꯣꯛꯂꯛꯏ꯫ "ꯀꯅꯥ ꯀꯅꯥꯅꯣ ꯃꯈꯣꯏ ꯑꯅꯤ ꯑꯁꯤꯗꯤ?" "ꯏꯃꯥ, ꯏꯃꯨꯡꯗ ꯆꯪꯁꯦ, ꯑꯗꯨꯒ ꯍꯥꯏꯔꯒꯦ꯫ ꯃꯄꯥꯟꯗ ꯀꯨꯏꯅ ꯂꯩꯔꯗꯤ ꯑꯇꯣꯞꯄ ꯃꯤꯅ ꯎꯈꯤꯅꯤꯌꯦ꯫" ꯄꯤꯁꯛꯁꯨ ꯌꯥꯔꯦ, ꯃꯈꯣꯏ ꯄꯨꯟꯅ ꯏꯃꯨꯡꯗ ꯆꯪꯂꯛꯂꯤ꯫ ꯑꯉꯛꯄꯅꯤ, ꯏꯃꯨꯡ ꯑꯁꯤꯗ ꯍꯦꯛ ꯆꯪꯂꯛꯄꯒ ꯑꯀꯣꯏꯕ ꯑꯗꯣ ꯆꯤꯡꯂꯦꯟ ꯑꯃꯗꯤ ꯊꯣꯏꯕ ꯃꯈꯣꯏ ꯑꯅꯤ ꯌꯦꯡꯅꯩ꯫ ꯌꯨꯝ ꯑꯣꯏꯅ ꯂꯩꯔꯤꯕ ꯑꯁꯤꯁꯨ ꯑꯣꯟꯊꯣꯛꯅ ꯅꯥꯟꯅ ꯁꯥꯏ, ꯐꯖꯩ꯫ ꯈꯣꯡꯅꯥꯡ ꯄꯥꯝꯕꯤ ꯑꯆꯧꯕ ꯑꯁꯤꯒꯤ ꯃꯄꯥꯝꯕꯤꯗꯅꯤ ꯁꯥꯔꯤꯕ ꯑꯁꯤ꯫ ꯃꯅꯨꯡꯗ ꯅꯥꯟꯅ ꯐꯃꯨꯡ ꯃꯆꯥ ꯑꯅꯤ, ꯀꯣꯟ ꯑꯄꯤꯛꯄ, ꯂꯩ ꯃꯆꯥ ꯃꯆꯥ ꯊꯥꯗꯨꯅ ꯂꯨꯅ ꯅꯥꯟꯅ ꯂꯩ꯫ ꯑꯁꯨꯛꯀꯤ ꯃꯇꯤꯛ ꯐꯖꯩ꯫ ꯑꯁꯨꯝꯅ ꯂꯩꯔꯝꯅꯤ ꯍꯥꯏꯕ ꯊꯥꯖꯗꯦ꯫ ꯄꯤꯁꯛꯅ, "ꯏꯕꯨꯡꯉꯣ, ꯉꯥꯏꯍꯥꯛ ꯐꯝꯃꯨꯀꯣ, ꯏꯃꯥ ꯆꯥ ꯂꯣꯜꯂꯛꯀꯦ꯫" ꯑꯁꯤ ꯍꯥꯏꯗꯨꯅ ꯄꯤꯁꯛ ꯆꯪꯈꯤ꯫ ꯊꯦꯝꯕꯤꯅ ꯆꯤꯡꯂꯦꯟ ꯑꯃꯗꯤ ꯊꯣꯏꯕꯗ ꯌꯦꯡꯂꯒ ꯃꯈꯣꯏ ꯑꯅꯤꯒꯤ ꯃꯔꯝꯗ ꯍꯪꯂꯛꯂꯝꯃꯤ꯫ ꯆꯤꯡꯂꯦꯟꯅ ꯄꯤꯁꯛ ꯊꯣꯛꯂꯛꯄꯒ ꯂꯣꯏꯅ ꯇꯝꯂꯒꯦ ꯍꯥꯏꯗꯨꯅ ꯂꯩꯔꯤ꯫ ꯄꯤꯁꯛ ꯀꯣꯟ ꯃꯆꯥ ꯃꯆꯥꯗ ꯆꯥ ꯍꯩꯗꯨꯅ ꯄꯨꯊꯣꯔꯛꯏ꯫ ꯀꯣꯟ ꯃꯆꯥ ꯃꯆꯥ ꯍꯩꯖꯕꯒꯤ ꯋꯥꯅꯤ, ꯃꯈꯣꯏꯒ ꯌꯦꯡꯂꯗꯤ ꯆꯞ ꯆꯥꯅꯕ ꯀꯣꯟꯅꯤ꯫ ꯑꯗꯨꯕꯨ ꯆꯤꯡꯂꯦꯟ, ꯊꯣꯏꯕ ꯃꯈꯣꯏ ꯑꯅꯤꯒꯤ ꯃꯐꯝꯗꯗꯤ ꯑꯉꯛꯄ ꯄꯣꯛꯄꯅꯤ꯫ ꯃꯈꯣꯏ ꯑꯅꯤ ꯑꯄꯤꯛꯄ ꯃꯤꯑꯣꯏ ꯑꯣꯜꯂꯕꯁꯨ ꯃꯁꯥ ꯃꯁꯥꯒꯤ ꯑꯁꯦꯡꯕ ꯁꯛꯐꯝꯗꯤ ꯑꯄꯤꯛꯄ ꯃꯤꯑꯣꯏ ꯅꯠꯇꯕꯅ ꯋꯥꯈꯜꯗ ꯑꯁꯨꯝꯅ ꯈꯜꯂꯤ, "ꯌꯥꯝꯅꯕꯨ ꯅꯨꯡꯁꯤꯔꯤꯌꯦ ꯀꯣꯟꯁꯤꯡꯁꯦ꯫ ꯄꯨꯛꯄꯨ ꯊꯟꯒꯗ꯭ꯔꯣ ꯑꯁꯤꯅꯕꯣ?" ꯄꯤꯁꯛꯅ ꯄꯨꯊꯣꯛꯂꯛꯂꯤꯕ ꯆꯥ ꯑꯗꯨ ꯊꯛꯏ꯫ ꯑꯁꯨꯛꯀꯤ ꯃꯇꯤꯛ ꯍꯥꯎꯔꯝꯃꯤ꯫ "ꯏꯕꯨꯡꯉꯣ, ꯅꯈꯣꯏ ꯑꯅꯤꯕꯨ ꯀꯅꯥ ꯀꯅꯥꯅꯣ? ꯑꯅꯧꯕ ꯃꯤꯑꯣꯏ ꯃꯥꯜꯂꯤ꯫ ꯑꯃꯨꯛꯇ ꯎꯈꯤꯗ꯭ꯔꯤꯅꯦ꯫ ꯅꯠꯇꯦ, ꯅꯈꯣꯏ ꯑꯅꯤꯕꯨ ꯍꯤꯌꯥꯏꯅꯨꯅ ꯑꯄꯤꯛꯄ ꯃꯤꯑꯣꯏ ꯑꯣꯜꯍꯜꯂꯛꯄ꯭ꯔꯣ? ꯑꯩꯅ ꯌꯦꯡꯕꯗ ꯑꯩꯈꯣꯏꯒꯨꯝꯕ ꯃꯥꯟꯗꯦ ꯅꯈꯣꯏ ꯑꯅꯤꯁꯦ꯫ ꯑꯩꯉꯣꯟꯗ ꯁꯦꯡꯅ ꯍꯥꯏꯌꯨ꯫" ꯆꯤꯡꯂꯦꯟ ꯑꯁꯦꯡꯕ ꯑꯆꯨꯝꯕ ꯑꯗꯨ ꯍꯥꯏꯔꯛꯀꯦ ꯍꯥꯏꯅ ꯄꯤꯁꯛ ꯑꯃꯗꯤ ꯊꯦꯝꯕꯤꯗ ꯍꯥꯏꯔꯛꯂꯝꯃꯤ꯫ ꯊꯦꯝꯕꯤ ꯑꯃꯗꯤ ꯄꯤꯁꯛ ꯂꯣꯏꯅ ꯈꯪꯂꯦ꯫ ꯃꯈꯣꯏ ꯃꯃꯥ ꯃꯆꯥ ꯑꯅꯤ ꯑꯁꯦ ꯉꯥꯏꯍꯥꯛ ꯋꯥ ꯈꯟꯅꯩ꯫ "ꯏꯃꯥ, ꯅꯨꯄꯥ ꯑꯅꯤꯁꯦ ꯑꯆꯝꯕ ꯅꯠꯇꯦ, ꯅꯤꯡꯊꯧ ꯃꯆꯥꯁꯨ ꯑꯣꯏꯕꯅ ꯁꯣꯏꯗꯅ ꯍꯤꯌꯥꯏ ꯅꯣꯡꯃꯥꯏ ꯊꯤꯕ ꯄꯤꯕ ꯉꯝꯂꯅꯤ꯫" "ꯑꯩꯁꯨ ꯈꯜꯂꯤꯕꯅꯤ꯫ ꯑꯩꯈꯣꯏꯒꯤ ꯑꯃꯥꯏꯕꯤ ꯊꯔꯤꯛꯅ ꯍꯥꯏꯕꯗꯣ, ꯅꯤꯡꯊꯧ ꯃꯆꯥ ꯑꯃ ꯂꯥꯛꯀꯅꯤ, ꯃꯥꯅ ꯍꯤꯌꯥꯏꯅꯨꯕꯨ ꯃꯥꯏꯊꯤꯕ ꯄꯤꯕ ꯉꯝꯒꯅꯤ ꯍꯥꯏꯅ꯫ ꯐꯔꯦ, ꯃꯈꯣꯏ ꯑꯅꯤꯁꯦ ꯑꯁꯤꯗ ꯂꯩꯍꯜꯂꯁꯤ꯫" ꯑꯁꯤ ꯍꯥꯏꯗꯨꯅ ꯃꯈꯣꯏ ꯑꯅꯤ ꯊꯦꯝꯕꯤꯍꯣꯏꯗ ꯂꯩꯕ ꯌꯥꯔꯦ꯫ ꯁꯣꯝꯗꯅ ꯍꯤꯌꯥꯏꯅꯨ ꯃꯥꯒꯤ ꯃꯁꯥꯗ ꯃꯐꯝ ꯑꯁꯤꯗ ꯃꯤꯅꯧ ꯆꯪꯂꯛꯄ ꯂꯩꯕꯒꯤ ꯁꯍꯨꯝ ꯐꯪꯂꯝꯃꯤ꯫ ꯃꯔꯝ ꯑꯁꯤꯅ ꯃꯍꯥꯛ ꯂꯩꯕ ꯌꯥꯗ꯭ꯔꯗꯨꯅ ꯃꯅꯥꯏ ꯃꯁꯦꯟꯁꯤꯡꯒ ꯂꯣꯏꯅꯗꯨꯅ ꯊꯣꯛꯂꯛꯏ꯫ ꯃꯣꯏꯕꯨꯡ ꯈꯣꯡꯗꯨꯅ ꯃꯤꯑꯣꯏ ꯄꯨꯝꯕ ꯀꯧꯊꯣꯛꯂꯤ꯫ ꯆꯤꯡꯂꯦꯟ, ꯊꯣꯏꯕ ꯃꯈꯣꯏ ꯑꯅꯤ ꯃꯍꯩ ꯁꯤꯖꯤꯟꯅꯗꯨꯅ ꯀꯅꯥꯁꯨ ꯎꯕ ꯐꯪꯗꯅꯕ ꯃꯥꯡꯈ꯭ꯔꯦ꯫ ꯃꯈꯣꯏ ꯃꯌꯥꯝꯅ ꯊꯣꯛꯇꯨꯅ ꯄꯨꯂꯞ ꯂꯩꯔꯤꯕ ꯑꯗꯨꯒꯤ ꯃꯅꯥꯛꯇ ꯃꯈꯣꯏ ꯑꯅꯤꯁꯨ ꯂꯩ꯫ ꯑꯗꯨꯕꯨ ꯃꯈꯣꯏ ꯑꯅꯤꯅ ꯂꯩꯔꯤꯕ ꯑꯗꯨꯗꯤ ꯀꯅꯥꯅꯁꯨ ꯎꯗꯦ꯫ ꯍꯤꯌꯥꯏꯅꯨꯒꯤ ꯃꯁꯥꯗꯗꯤ ꯈꯪꯂꯦ꯫ ꯑꯗꯨꯕꯨ ꯃꯍꯥꯛꯃꯛꯅꯁꯨ ꯎꯕ ꯐꯪꯗ꯭ꯔꯦ꯫ ꯃꯔꯝ ꯑꯁꯤꯅ ꯁꯥꯎꯅ ꯍꯪꯂꯛꯂꯝꯃꯤ, "ꯅꯈꯣꯏ ꯀꯅꯥ ꯑꯃꯠꯇ ꯑꯩꯉꯣꯟꯗ ꯋꯥ ꯂꯣꯠꯄ ꯌꯥꯔꯣꯏ꯫ ꯍꯥꯏꯌꯨ, ꯃꯐꯝ ꯑꯁꯤꯗ ꯃꯤꯑꯣꯏ ꯈꯔ ꯂꯩꯔꯤ, ꯆꯪꯂꯛꯂꯤ꯫ ꯈꯪꯕ ꯌꯥꯎꯕ꯭ꯔꯥ? ꯌꯥꯎꯔꯒꯗꯤ ꯑꯩꯉꯣꯟꯗ ꯁꯦꯡꯅ ꯍꯥꯏꯍꯧ꯫ ꯍꯥꯏꯍꯧꯗꯕ ꯊꯣꯛꯂꯕ ꯈꯪꯅ ꯈꯪꯅ ꯑꯩꯃꯛꯅ ꯈꯪꯂꯛꯂꯗꯤ ꯅꯈꯣꯏ ꯑꯐꯕ ꯑꯣꯏꯔꯣꯏ꯫ ꯑꯋꯥꯐꯝꯗ ꯇꯥꯒꯅꯤ ꯍꯥꯏꯕꯁꯦ ꯅꯈꯣꯏ ꯈꯪꯉꯨ꯫ ꯑꯗꯨꯅ ꯍꯧꯖꯤꯛꯃꯛ ꯅꯈꯣꯏ ꯑꯩꯉꯣꯟꯗ ꯍꯥꯏꯌꯨ, ꯀꯅꯥꯅꯣ ꯍꯥꯏꯕꯗꯨ?" ꯃꯈꯣꯏ ꯀꯅꯥꯃꯠꯇ ꯈꯪꯗꯦ ꯎꯗꯦ ꯆꯪꯂꯛꯇꯦ ꯍꯥꯏꯗꯨꯅ ꯍꯥꯏꯔꯛꯂꯝꯃꯤ꯫ ꯑꯗꯨꯕꯨ ꯃꯈꯣꯏ ꯄꯨꯝꯕ ꯑꯁꯨꯝꯅ ꯈꯪꯗꯦ ꯎꯗꯦ ꯆꯪꯂꯛꯇꯦ ꯍꯥꯏꯔꯕꯁꯨ ꯍꯤꯌꯥꯏꯅꯨꯒꯤ ꯃꯁꯥꯗ ꯆꯤꯡꯅꯕ ꯍꯦꯟꯃꯟꯈꯤꯕꯅ ꯑꯁꯥꯎꯕꯔꯣꯝꯗ ꯆꯠꯊꯔꯛꯏ꯫ ꯂꯩꯔꯤꯕ ꯃꯤꯑꯣꯏ ꯈꯔꯗꯤ ꯍꯤꯌꯥꯏꯅꯨꯅ ꯃꯥꯒꯤ ꯃꯍꯩ ꯆꯩ ꯁꯤꯖꯤꯟꯅꯔꯒ ꯍꯥꯠꯄ ꯐꯨꯕ ꯍꯧꯔꯛꯂꯝꯃꯤ꯫ ꯃꯔꯝ ꯑꯁꯤꯅ ꯊꯦꯝꯕꯤ ꯄꯤꯁꯛ ꯂꯩꯕ ꯌꯥꯔꯛꯇ꯭ꯔꯦ꯫ ꯃꯈꯣꯏ ꯑꯅꯤꯒꯤ ꯃꯇꯧ ꯎꯔꯒ ꯊꯣꯏꯕꯅ ꯑꯁꯨꯝꯅ ꯍꯥꯏꯔꯛꯂꯝꯃꯤ, "ꯃꯔꯨꯞ, ꯀꯝꯗꯧꯅꯤ?" "ꯉꯥꯏꯈꯣ, ꯉꯥꯏꯍꯥꯛ ꯌꯦꯡꯈꯤꯁꯤ꯫ ꯁꯣꯏꯗꯅ ꯑꯩꯅ ꯂꯣꯏꯅꯃꯛ ꯀꯟꯒꯅꯤ꯫ ꯀꯔꯤꯁꯨ ꯈꯨꯗꯣꯡꯊꯤꯕ ꯅꯪꯂꯣꯏ꯫ ꯑꯗꯨꯕꯨ ꯌꯦꯡꯉꯣꯏ, ꯃꯈꯣꯏ ꯑꯅꯤꯅ ꯄꯥꯈꯠꯂꯤꯕ ꯑꯁꯤꯗꯤ ꯈꯨꯗꯛꯇ ꯑꯩ ꯐꯍꯟꯒꯦ꯫" ꯑꯁꯤ ꯍꯥꯏꯗꯨꯅ ꯆꯪꯁꯤꯟꯗꯨꯅ ꯃꯈꯨꯠꯇ ꯀꯔꯤꯒꯨꯝꯕ ꯈꯔ ꯁꯣꯟꯗꯨꯅ ꯅꯥꯟꯊꯕꯤ꯫ ꯑꯁꯨꯝꯅ ꯇꯧꯕꯗꯒꯤ ꯃꯈꯣꯏ ꯑꯅꯤꯒꯤ ꯃꯐꯝꯗ ꯄꯥꯈꯠꯂꯝꯕ ꯄꯨꯝꯕꯁꯨ ꯐꯈꯤꯔꯝꯃꯤ꯫ ꯍꯤꯌꯥꯏꯅꯨꯅ ꯑꯁꯨꯝꯅ ꯍꯥꯏꯔꯛꯏ ꯂꯥꯎꯗꯨꯅ, "ꯃꯐꯝ ꯑꯁꯤꯗ ꯂꯣꯠꯇꯨꯅ ꯂꯩꯔꯤꯕ ꯅꯈꯣꯏ ꯑꯩꯒꯤ ꯏꯅꯥꯛꯇ ꯂꯥꯛꯎ꯫ ꯍꯧꯖꯤꯛꯃꯛ ꯂꯥꯛꯇ꯭ꯔꯕꯗꯤ ꯅꯈꯣꯏ ꯑꯩꯕꯨ ꯐꯠꯇꯦ ꯍꯥꯏꯒꯅꯨꯍꯦ꯫ ꯑꯩꯒꯤ ꯏꯈꯨꯠꯇ ꯄꯥꯏꯔꯤꯕ ꯃꯍꯩꯒꯤ ꯆꯩ ꯑꯁꯤꯅ ꯅꯈꯣꯏꯕꯨ ꯍꯥꯠꯄ ꯉꯝꯃꯤ ꯍꯥꯏꯕꯁꯦ ꯅꯈꯣꯏ ꯈꯪꯉꯨ꯫ ꯅꯊꯋꯥꯏ ꯃꯆꯥ ꯑꯗꯣ ꯍꯤꯡꯅꯤꯡꯕ ꯊꯣꯛꯂꯕꯗꯤ ꯏꯃꯥꯡꯁꯤꯗ ꯊꯣꯛꯂꯛꯎ ꯈꯨꯗꯛ ꯑꯁꯤꯗ꯫" ꯃꯥꯅ ꯑꯁꯨꯝꯅ ꯐꯅ ꯌꯥꯝꯅ ꯍꯥꯏꯔꯕꯁꯨ ꯊꯣꯛꯂꯛꯇ꯭ꯔꯦ꯫ ꯂꯩꯔꯤꯕ ꯈꯨꯟꯖꯥ ꯃꯌꯥꯝ ꯑꯁꯤꯗꯤ ꯑꯀꯤꯕꯅ ꯊꯟꯈ꯭ꯔꯦ꯫ ꯍꯤꯌꯥꯏꯅꯨ ꯁꯥꯎꯅ ꯃꯍꯥꯛ ꯃꯐꯝ ꯑꯁꯤ ꯊꯥꯗꯣꯛꯇꯨꯅ ꯃꯥꯒꯤ ꯂꯩꯐꯝꯗ ꯆꯠꯈꯤ꯫ ꯃꯐꯝ ꯑꯁꯤꯗ ꯃꯥꯒꯤ ꯄꯥꯎ ꯄꯤꯔꯛꯅꯕ ꯃꯤꯑꯣꯏ ꯀꯌꯥ ꯑꯃ ꯁꯦꯟꯅꯅꯕ ꯊꯝꯂꯝꯃꯤ꯫ ꯍꯤꯌꯥꯏꯅꯨ ꯍꯦꯛ ꯆꯠꯈꯤꯕꯒ ꯃꯈꯣꯏ ꯂꯣꯏꯅ ꯃꯌꯨꯝꯗ ꯆꯪꯂꯛꯂꯝꯃꯤ꯫ "ꯏꯃꯥ, ꯀꯃꯥꯏꯅ ꯇꯧꯅꯤ?" "ꯑꯩꯁꯨ ꯈꯪꯗꯦ꯫ ꯍꯟꯗꯛ ꯃꯇꯥꯡ ꯑꯁꯤꯗ ꯏꯃꯥ ꯏꯆꯥ ꯁꯤꯗꯧꯔꯕ꯭ꯔꯥ ꯈꯪꯗꯦ꯫ ꯏꯃꯥ, ꯑꯩꯗꯤ ꯁꯤꯕ ꯌꯥꯝꯅ ꯇꯜꯂꯤ꯫" "ꯁꯤꯕ ꯇꯜꯂꯦꯗꯅꯕꯨ ꯍꯧꯖꯤꯛ ꯐꯤꯕꯝꯁꯤꯗ ꯀꯩꯗꯧꯅꯤ? ꯁꯤꯕ ꯅꯠꯇꯅ꯫" ꯑꯁꯨꯝꯅ ꯋꯥꯔꯤ ꯁꯥꯔꯤꯉꯩ ꯊꯣꯏꯕꯒ ꯆꯤꯡꯂꯦꯟꯒ ꯃꯈꯣꯏ ꯑꯅꯤꯒꯤ ꯃꯁꯛ ꯑꯁꯦ ꯎꯍꯜꯂꯛꯂꯦ꯫ ꯊꯦꯝꯕꯤꯅ ꯀꯞꯇꯨꯅ, "ꯅꯣꯏ ꯑꯅꯤ ꯂꯥꯛꯄꯗꯒꯤ ꯏꯃꯥ ꯏꯆꯥ ꯁꯤꯒꯗꯧꯔꯦ꯫ ꯑꯩꯗꯤ ꯁꯤꯕꯁꯨ ꯇꯜꯂꯦ꯫ ꯅꯈꯣꯏ ꯑꯅꯤ ꯆꯠꯈ꯭ꯔꯣ, ꯆꯠꯂꯣ꯫ ꯑꯇꯣꯞꯄ ꯃꯐꯝ ꯑꯃꯗ ꯂꯩꯔꯨꯔꯣ꯫" "ꯏꯆꯟ, ꯌꯦꯡꯉꯣꯏ, ꯀꯩꯁꯨ ꯇꯧꯔꯣꯏ꯫ ꯃꯥꯅ ꯑꯩꯈꯣꯏꯗ ꯎꯕ ꯐꯪꯂꯣꯏ꯫ ꯅꯈꯣꯏ ꯑꯅꯤꯈꯛꯅ ꯑꯩꯈꯣꯏꯕꯨ ꯎꯒꯅꯤ꯫ ꯀꯔꯤꯒꯤ ꯁꯤꯗꯣꯏꯅꯣ? ꯁꯤꯔꯣꯏ꯫ ꯅꯨꯃꯤꯠ ꯅꯤꯅꯤꯃꯨꯛ ꯂꯩꯔꯒ ꯍꯤꯌꯥꯏꯅꯨ ꯃꯥꯏꯊꯤꯕ ꯄꯤꯔꯒꯦ꯫ ꯍꯤꯌꯥꯏꯅꯨꯒꯤ ꯃꯔꯝꯗ ꯑꯩꯈꯣꯏꯗ ꯂꯣꯏꯅ ꯇꯝꯃꯨ ꯍꯥꯏꯌꯨ꯫" ꯄꯤꯁꯛꯅ, "ꯏꯕꯨꯡꯉꯣ, ꯍꯧꯖꯤꯛ ꯑꯩꯈꯣꯏ ꯄꯨꯝꯕ ꯁꯦꯟꯅꯅꯕ ꯍꯤꯌꯥꯏꯅꯨꯒꯤ ꯃꯤ ꯊꯝꯈ꯭ꯔꯦ꯫ ꯑꯗꯨꯅ ꯀꯔꯝꯅ ꯃꯥꯒꯤ ꯃꯔꯝꯗ ꯅꯉꯣꯟꯗ ꯍꯥꯏꯗꯣꯏꯅꯣ? ꯍꯧꯖꯤꯛ ꯌꯥꯝꯅ ꯂꯨꯔꯦ꯫ ꯍꯤꯌꯥꯏꯅꯨꯒꯤ ꯅꯥꯀꯣꯡ ꯌꯥꯝꯅ ꯁꯤꯡꯕꯅꯤ꯫" "ꯐꯔꯦ, ꯍꯥꯏꯔꯅꯨ꯫ ꯑꯩꯈꯣꯏꯅ ꯈꯪꯅꯕ ꯍꯣꯠꯅꯔꯒꯦ꯫" ꯊꯦꯝꯕꯤꯅ, "ꯏꯃꯥ, ꯆꯥꯛ ꯂꯥꯝꯃꯦ, ꯆꯥꯛ ꯊꯣꯡꯅꯕ ꯇꯧꯔꯣ꯫" "ꯊꯣꯡꯂꯒꯦ, ꯊꯣꯡꯂꯒꯦ꯫" ꯅꯨꯃꯤꯠ ꯅꯤꯅꯤ ꯍꯨꯝꯅꯤ ꯑꯁꯤꯗ ꯍꯤꯌꯥꯏꯅꯨꯒꯤ ꯃꯔꯝꯗ ꯈꯪꯅꯕ ꯍꯣꯠꯅꯈ꯭ꯔꯦ꯫ ꯍꯤꯌꯥꯏꯅꯨ ꯃꯥꯒꯤ ꯂꯩꯐꯝꯗ ꯅꯨꯡꯉꯥꯏꯅ ꯂꯩꯔꯤ꯫ "ꯑꯩꯅ ꯃꯇꯝ ꯀꯨꯏꯅꯗꯒꯤ ꯅꯤꯡꯖꯔꯛꯄ ꯃꯪꯂꯥꯟ ꯑꯃꯗꯤ ꯃꯪꯐꯥꯎꯅꯔꯒꯅꯤ꯫ ꯃꯤꯑꯣꯏ 100ꯒꯤ ꯊꯋꯥꯏ ꯃꯤꯔꯦꯟ ꯐꯥꯖꯤꯟꯗꯨꯅ ꯑꯩꯅ ꯑꯄꯤꯛꯄ ꯃꯤꯑꯣꯏ ꯑꯣꯜꯍꯟꯗꯨꯅ ꯊꯝꯂꯛꯂꯤꯕ ꯑꯁꯤ ꯌꯥꯝꯂꯦ꯫ 100 ꯁꯨꯒꯗꯧꯔꯦ꯫ ꯑꯁꯤ ꯍꯦꯛ ꯁꯨꯕꯒ ꯑꯩ ꯑꯆꯧꯕ ꯃꯤꯑꯣꯏ ꯑꯣꯟꯕ ꯉꯝꯂꯒꯅꯤ꯫ ꯁꯛꯇꯤꯁꯨ ꯃꯌꯥꯝ ꯑꯃ ꯄꯥꯏꯔꯒꯅꯤ꯫ ꯃꯈꯣꯏ ꯄꯨꯝꯕ ꯑꯩꯒꯤ ꯃꯤꯅꯥꯏ ꯑꯣꯏꯔꯅꯤ꯫ ꯑꯗꯨꯅ ꯑꯩꯒꯤ ꯊꯋꯥꯏ ꯑꯣꯏꯔꯤꯕ ꯃꯍꯩꯒꯤ ꯆꯩ, ꯅꯪ ꯃꯥꯡꯈꯤꯅꯨ, ꯇꯦꯛꯄꯁꯨ ꯌꯥꯗꯦ꯫" ꯑꯁꯤ ꯍꯥꯏꯗꯨꯅ ꯋꯥꯈꯜ ꯑꯃꯗ ꯂꯩꯈ꯭ꯔꯦ꯫ ꯈꯪꯅꯤꯡꯂꯤꯕ ꯄꯨꯝꯕꯁꯨ ꯈꯪꯕ ꯉꯝꯂꯦ꯫ "ꯃꯁꯤꯒꯤ ꯅꯨꯄꯥꯁꯦ ꯐꯖꯩꯅꯦ꯫ ꯉꯥꯎꯗꯤ ꯉꯥꯎꯖꯩ ꯍꯥꯏꯕꯕꯨ ꯍꯤꯌꯥꯏꯅꯨꯅ ꯁꯣꯏꯗꯅ ꯍꯥꯠꯈ꯭ꯔꯅꯤ ꯃꯥ, ꯅꯠꯇ꯭ꯔꯒ ꯏꯃꯥ ꯏꯆꯥ꯫" ꯑꯁꯤ ꯍꯥꯏꯔꯝꯂꯒ ꯊꯣꯛꯂꯛꯏ꯫ ꯎꯍꯩ ꯑꯆꯧꯕ ꯑꯗꯣ ꯊꯥꯡ ꯃꯆꯥ ꯑꯗꯨꯅ ꯃꯆꯦꯠ ꯑꯃ ꯈꯥꯏꯗꯨꯅ ꯆꯥꯏ꯫ ꯊꯦꯝꯕꯤꯅ ꯑꯁꯨꯝꯅ ꯂꯩꯔꯤꯉꯩ ꯇꯨꯡꯂꯣꯝꯗꯒꯤ, ꯇꯨꯝꯕ ꯌꯥꯗ꯭ꯔꯕ꯭ꯔꯣ?" ꯊꯦꯝꯕꯤ ꯈꯪꯄ꯭ꯔꯦꯛ ꯈꯪꯅ ꯑꯣꯟꯊꯣꯔꯛꯏ꯫ "ꯍꯣꯏ ꯃꯥ, ꯈꯪꯉꯦ꯫ ꯀꯩꯅꯣ, ꯍꯧꯖꯤꯛꯇ ꯅꯪꯕꯨ ꯇꯨꯝꯍꯧꯗꯥꯏꯅꯦ?" "ꯇꯨꯝꯕ ꯌꯥꯗ꯭ꯔꯕ, ꯍꯌꯦꯡꯒꯤ ꯈꯟꯕꯗ꯫" "ꯍꯌꯦꯡ ꯀꯩꯗꯧꯔꯒꯦ ꯍꯥꯏꯁꯦ?" "ꯍꯌꯦꯡꯗꯤ ꯁꯣꯏꯗꯅ ꯂꯥꯟꯖꯥꯎ ꯑꯃꯗꯤ ꯊꯣꯛꯂꯅꯤꯌꯦ, ꯑꯗꯨꯅꯅꯦ꯫" "ꯀꯩ ꯂꯥꯟꯖꯥꯎꯅꯣ?" "ꯂꯥꯟꯖꯥꯎ ꯀꯥꯏꯅ, ꯑꯩ ꯌꯥꯝ ꯍꯩꯅꯗꯦꯀꯣ ꯑꯗꯣ꯫ ꯑꯗꯣ ꯀꯩꯅꯣ ꯍꯥꯏꯔꯛꯎ, ꯑꯩꯁꯨ ꯈꯪꯍꯧꯒꯦꯕ꯫" "ꯑꯗꯨꯝ ꯈꯪꯂꯛꯀꯅꯤ꯫ ꯑꯗꯣ ꯅꯪꯁꯦ ꯍꯌꯦꯡ ꯑꯩ ꯀꯩꯅꯣꯃꯁꯨ ꯍꯥꯏꯗꯧ ꯂꯩꯀꯣ꯫" "ꯊꯦꯡꯉꯤ, ꯅꯣꯡꯁꯨ ꯉꯥꯟꯒꯗꯧꯔꯦ꯫ ꯉꯥꯏꯍꯥꯛ ꯇꯨꯝꯊꯕ ꯌꯥꯕ꯭ꯔꯥ ꯌꯦꯡꯂꯨꯒꯦ꯫" ꯑꯁꯤ ꯍꯥꯏꯔꯝꯂꯒ ꯆꯤꯡꯂꯦꯟ ꯆꯪꯈ꯭ꯔꯦ꯫ ꯊꯦꯝꯕꯤ ꯃꯣꯃꯣꯟ ꯅꯣꯛꯅ ꯂꯩꯍꯧꯔꯤ꯫ ꯅꯣꯡ ꯍꯦꯛ ꯉꯥꯟꯕꯒꯅꯤ ꯄꯤꯁꯛ ꯃꯆꯥꯅꯨꯄꯤ ꯊꯦꯝꯕꯤꯕꯨ ꯀꯧꯔꯤ꯫ ꯊꯦꯡꯅꯕ ꯃꯤꯑꯣꯏꯁꯤꯡꯗꯁꯨ ꯍꯪꯉꯤ, ꯑꯃꯠꯇ ꯈꯪꯗꯦ ꯎꯗꯦ ꯍꯥꯏꯅ ꯍꯥꯏꯔꯛꯏ꯫ ꯀꯣꯟꯅꯊꯪꯗ ꯍꯤꯌꯥꯏꯅꯨꯒꯤ ꯃꯤꯑꯣꯏ ꯈꯔ ꯂꯥꯛꯇꯨꯅ ꯍꯥꯏꯔꯛꯏ, "ꯅꯆꯥꯅꯨꯄꯤꯕꯨ ꯀꯟꯅꯤꯡꯂꯕꯗꯤ ꯅꯪꯒꯤ ꯅꯥꯛꯇ ꯂꯩꯔꯤꯕ ꯃꯤꯑꯣꯏ ꯑꯅꯤꯗꯣ ꯄꯨꯊꯣꯔꯛꯎ꯫ ꯑꯩꯈꯣꯏꯅ ꯂꯣꯏꯅ ꯈꯪꯂꯕꯅꯤ ꯅꯨꯄꯤ꯫" "ꯀꯔꯤꯅꯣ ꯏꯕꯨꯡꯉꯣ? ꯑꯩꯒꯤ ꯏꯆꯥꯅꯨꯄꯤ ꯀꯗꯥꯏꯗ ꯂꯩꯒꯦ?" "ꯅꯪꯒꯤ ꯅꯆꯥꯅꯨꯄꯤ ꯍꯤꯌꯥꯏꯅꯨꯅ ꯐꯥꯖꯤꯟꯗꯨꯅ ꯊꯝꯂꯦ꯫ ꯃꯥꯕꯨ ꯀꯟꯅꯤꯡꯂꯕꯗꯤ ꯃꯤꯑꯣꯏ ꯑꯅꯤ ꯄꯨꯊꯣꯔꯛꯎ꯫" ꯑꯁꯤ ꯍꯥꯏꯗꯨꯅ ꯃꯣꯏꯕꯨꯡ ꯈꯣꯡꯂꯛꯏ꯫ ꯃꯤꯌꯥꯝ ꯄꯨꯝꯕ ꯂꯣꯏꯅ ꯊꯣꯛꯂꯛꯂꯤ꯫ ꯂꯤꯟꯊꯣꯏ, ꯔꯥꯅꯤ, ꯅꯨꯄꯤ ꯃꯆꯥ ꯑꯃꯗꯤ ꯄꯥꯈꯠꯅ ꯄꯤꯁꯛꯀꯤ ꯃꯅꯥꯛꯇ ꯆꯪꯁꯤꯜꯂꯛꯇꯨꯅ ꯂꯩ꯫ ꯄꯤꯁꯛ ꯈꯪꯂꯦ ꯃꯆꯥꯅꯨꯄꯤ ꯐꯥꯈ꯭ꯔꯦ ꯍꯥꯏꯕ꯫ ꯎꯄꯥꯏ ꯂꯩꯇ ꯆꯤꯡꯂꯦꯟ ꯑꯃꯗꯤ ꯊꯣꯏꯕ ꯄꯨꯊꯣꯛꯄ ꯇꯥꯔꯦ꯫ ꯃꯥꯅ ꯀꯧꯊꯣꯛꯄ ꯆꯪꯒꯦ ꯇꯧꯕꯒ ꯆꯤꯡꯂꯦꯟ ꯑꯃꯗꯤ ꯊꯣꯏꯕꯁꯨ ꯊꯣꯛꯂꯛꯏ꯫ ꯃꯈꯣꯏ ꯑꯅꯤ ꯊꯣꯛꯂꯛꯄ ꯎꯕꯗ ꯍꯤꯌꯥꯏꯅꯨ ꯍꯔꯥꯎꯅ ꯅꯣꯛꯂꯛꯏ꯫ "ꯍꯧꯖꯤꯛꯇꯤ ꯍꯤꯌꯥꯏꯅꯨ ꯑꯩꯒꯤ ꯅꯤꯡꯕ ꯊꯨꯡꯂꯅꯤ꯫ ꯅꯈꯣꯏ ꯑꯅꯤ ꯑꯩꯈꯣꯏꯒꯨꯝꯅ ꯑꯄꯤꯛꯄ ꯃꯤꯑꯣꯏ ꯅꯠꯇꯦ ꯍꯥꯏꯕ ꯑꯩꯅ ꯈꯪꯂꯦ꯫ ꯃꯔꯝ ꯑꯁꯤꯅ ꯅꯈꯣꯏ ꯑꯅꯤꯕꯨ ꯑꯩꯅ ꯁꯛꯇꯤ ꯄꯨꯝꯕ ꯍꯦꯟꯒꯠꯅꯕ, ꯑꯆꯧꯕ ꯃꯤꯑꯣꯏ ꯑꯃ ꯑꯣꯟꯅꯅꯕ ꯑꯄꯤꯛꯄ ꯃꯤꯑꯣꯏ ꯑꯣꯜꯍꯜꯂꯅꯤ꯫ ꯉꯁꯤꯗꯤ ꯑꯩꯅ ꯀꯨꯏꯅꯗꯒꯤ ꯅꯤꯡꯖꯔꯛꯄ ꯊꯨꯡꯂꯅꯤ꯫ ꯍꯩ, ꯉꯝꯂꯕꯗꯤ ꯑꯩꯒꯤ ꯊꯋꯥꯏ ꯑꯁꯤ ꯐꯥꯎꯕ ꯂꯧ꯫ ꯑꯩꯍꯥꯛ ꯑꯁꯦ ꯅꯪꯅ ꯀꯅꯥꯅꯣ ꯈꯪꯗ꯭ꯔꯕ ꯃꯥꯜꯂꯦ꯫ ꯃꯔꯨꯞ ꯊꯣꯏꯕ, ꯁꯛꯇꯤ ꯄꯨꯝꯕ ꯌꯥꯎꯔꯤꯕ ꯆꯩ ꯑꯁꯤ ꯃꯨꯟꯅꯕ ꯇꯧꯁꯤ꯫" "ꯃꯔꯨꯞ, ꯈꯔꯗꯤ ꯆꯦꯛꯁꯤꯟꯁꯤ꯫" "ꯀꯔꯤ? ꯍꯤꯌꯥꯏꯅꯨ ꯑꯩꯉꯣꯟꯗ ꯁꯤꯡꯅꯔꯛꯂꯕꯗꯤ ꯅꯊꯣꯏ ꯃꯆꯥꯗꯨꯁꯨ ꯂꯧꯕ ꯇꯥꯔꯦꯗꯅ꯫" "ꯍꯤꯌꯥꯏꯅꯨꯅꯦ, ꯑꯩ ꯍꯤꯌꯥꯏꯅꯨ, ꯇꯧꯒꯦꯗ ꯉꯝꯕ ꯍꯤꯌꯥꯏꯅꯨ꯫ ꯂꯩꯔꯤꯕꯁꯤꯡ ꯑꯁꯦ ꯑꯩꯒꯤ ꯃꯤ ꯉꯥꯛꯇꯅꯤ꯫ ꯃꯈꯣꯏ ꯄꯨꯝꯕ ꯍꯥꯠꯇꯨꯅ ꯑꯩꯒꯤ ꯁꯛꯇꯤ ꯍꯦꯟꯒꯠꯍꯟꯕ ꯉꯝꯃꯤ꯫ ꯑꯗꯨꯕꯨ ꯑꯩ ꯄꯥꯝꯗꯦ꯫ ꯑꯩꯅ ꯄꯥꯝꯂꯤꯕꯗꯤ ꯃꯇꯤꯛ ꯃꯒꯨꯟ ꯂꯩꯕ ꯅꯈꯣꯏ ꯑꯅꯤꯕꯨꯅꯤ꯫ ꯍꯧꯖꯤꯛꯇꯤ ꯃꯇꯝ ꯃꯥꯡꯍꯟꯕ ꯄꯥꯝꯃꯨꯔꯦ꯫ ꯑꯗꯨꯅ ꯑꯩꯅ ꯅꯈꯣꯏ ꯑꯅꯤꯕꯨ ꯑꯋꯥꯐꯝꯗ ꯇꯥꯍꯟꯕ ꯇꯥꯔꯦꯗꯅ꯫ ꯍꯤꯌꯥꯏꯅꯨ ꯑꯩꯒꯤ ꯏꯇꯤꯛ ꯏꯒꯨꯟ ꯈꯪꯍꯜꯂꯒꯦ, ꯈꯪꯒꯅꯤ ꯉꯁꯤꯗꯤ꯫" ꯑꯁꯤ ꯍꯥꯏꯗꯨꯅ ꯃꯥꯒꯤ ꯁꯛꯇꯤꯅ ꯆꯤꯡꯂꯦꯟ ꯑꯃꯗꯤ ꯊꯣꯏꯕ ꯑꯄꯤꯛꯄ ꯃꯤ ꯃꯆꯥ ꯑꯣꯜꯍꯜꯂꯤ꯫ ꯊꯣꯏꯕ ꯑꯃꯗꯤ ꯆꯤꯡꯂꯦꯟ ꯌꯦꯡꯅꯔꯛꯏ꯫ ꯃꯈꯣꯏ ꯑꯅꯤ ꯆꯦꯟꯗꯦ꯫ ꯍꯤꯌꯥꯏꯅꯨꯗꯤ ꯍꯔꯥꯎꯕꯅ ꯂꯣꯏꯈ꯭ꯔꯦ꯫ ꯃꯍꯥꯛ ꯑꯉꯥꯎꯕꯤ ꯑꯃꯒꯨꯝ ꯅꯣꯛꯊꯣꯔꯛꯏ꯫ ꯑꯗꯨꯒ ꯃꯍꯥꯛ ꯃꯤꯀꯨꯞ ꯈꯔꯒꯤ ꯃꯇꯨꯡ ꯃꯤꯑꯣꯏ ꯑꯆꯧꯕ ꯑꯣꯟꯊꯣꯔꯛꯏ꯫ ꯃꯗꯨ ꯎꯕꯗ ꯃꯍꯥꯛ ꯍꯔꯥꯎꯕꯒꯤ ꯄꯟꯈꯩ ꯂꯩꯈꯤꯗ꯭ꯔꯦ꯫ ꯊꯦꯝꯕꯤ ꯆꯤꯡꯂꯦꯟꯕꯨ ꯈꯨꯗꯣꯡꯊꯤꯕ ꯇꯥꯒꯗ꯭ꯔꯥ ꯈꯟꯕꯗ ꯌꯥꯝꯅ ꯋꯥꯖꯔꯝꯃꯤ꯫ ꯃꯍꯥꯛꯀꯤ ꯃꯇꯥ ꯂꯤꯟꯊꯣꯏꯁꯨ ꯄꯥꯈꯠꯄ ꯐꯥꯎꯖꯩ꯫ ꯂꯤꯟꯊꯣꯏꯁꯦ ꯑꯃꯥꯏꯕꯤ ꯊꯔꯤꯛꯀꯤ ꯃꯆꯥꯅꯨꯄꯤꯅꯤ, ꯊꯦꯝꯕꯤꯒꯤ ꯃꯃꯥꯟꯅꯕꯤꯅꯤ꯫ ꯂꯤꯟꯊꯣꯏꯅ ꯊꯣꯏꯕ ꯎꯕꯃꯛꯇꯗ ꯅꯨꯡꯁꯤꯕ ꯐꯥꯎꯈ꯭ꯔꯕꯅꯤ꯫ ꯃꯤꯀꯨꯞ ꯑꯁꯤꯅ ꯑꯍꯥꯟꯕ ꯎꯕꯅꯤ꯫ ꯊꯦꯝꯕꯤ ꯑꯃꯗꯤ ꯂꯤꯟꯊꯣꯏ ꯃꯈꯣꯏ ꯑꯅꯤꯗꯤ ꯄꯥꯈꯠꯃꯟꯕꯅ ꯀꯞꯄ ꯐꯥꯎꯕ ꯀꯞꯂꯛꯂꯦ꯫ ꯄꯤꯁꯛꯅ ꯆꯩꯔꯛꯏ, "ꯑꯣꯟꯊꯣꯛꯅ ꯇꯥꯟ ꯀꯥꯏꯅ ꯀꯞꯄꯤꯗ! ꯊꯣꯛꯂꯤꯕ ꯏꯔꯥꯡ ꯃꯌꯥꯝꯁꯤꯗ ꯇꯨꯃꯤꯟꯅ ꯂꯩꯌꯨ꯫ ꯍꯤꯌꯥꯏꯅꯨꯁꯦ ꯀꯩꯅꯣꯝ ꯇꯧꯈ꯭ꯔꯦꯃꯤ꯫" ꯍꯤꯌꯥꯏꯅꯨ, "ꯍꯥ ꯍꯥ ꯍꯥ, ꯍꯧꯖꯤꯛꯇꯤ ꯑꯩꯒꯤ ꯅꯤꯡꯕ ꯊꯨꯡꯂꯦ꯫ ꯅꯈꯣꯏ ꯄꯨꯝꯅꯃꯛ ꯑꯩꯒꯤ ꯃꯤꯅꯥꯏ ꯉꯥꯛꯇ ꯑꯣꯏꯔꯕꯅꯤ꯫ ꯑꯩꯅ ꯍꯥꯏꯕ ꯌꯥꯕ ꯃꯤꯑꯣꯏꯈꯛ ꯑꯩꯅ ꯑꯩꯒꯨꯝꯅ ꯑꯣꯜꯍꯟꯒꯅꯤ꯫ ꯑꯄꯤꯛꯄ ꯃꯤꯑꯣꯏ ꯑꯣꯏꯍꯜꯂꯣꯏ꯫ ꯍꯥ ꯍꯥ ꯍꯥ꯫ ꯑꯩꯒꯤ ꯅꯨꯡꯁꯤꯔꯕ ꯃꯍꯩ ꯆꯩ ꯑꯁꯤꯅ ꯑꯩꯒꯤ ꯅꯤꯡꯕ ꯄꯨꯝꯕ ꯂꯣꯏꯅ ꯊꯨꯡꯍꯜꯂꯦ ꯍꯧꯖꯤꯛꯇꯤ꯫" ꯑꯁꯤ ꯍꯥꯏꯗꯨꯅ ꯍꯔꯥꯎꯅ ꯅꯣꯛꯂꯤ꯫ ꯑꯗꯨꯕꯨ ꯆꯤꯡꯂꯦꯟ ꯃꯍꯥꯛꯀꯤ ꯃꯁꯥꯗꯗꯤ ꯀꯔꯤꯁꯨ ꯆꯪꯕ ꯉꯝꯗꯕꯅ ꯃꯍꯥꯛ ꯑꯆꯧꯕ ꯃꯤꯑꯣꯏ ꯑꯣꯜꯂꯛꯏ꯫ ꯑꯗꯨꯒ ꯍꯤꯌꯥꯏꯅꯨꯒꯤ ꯆꯩꯗꯣ ꯃꯨꯜꯂꯒ ꯈꯨꯗꯛꯇ ꯊꯨꯗꯦꯛꯏ꯫ ꯍꯤꯌꯥꯏꯅꯨ ꯈꯨꯗꯛꯇ ꯇꯧꯈꯤꯕ ꯑꯣꯏꯕꯅ ꯀꯔꯤꯃꯠꯇ ꯉꯝꯍꯧꯗ꯭ꯔꯦ꯫ ꯃꯍꯥꯛ ꯍꯥꯟꯅꯒꯨꯝꯅ ꯑꯄꯤꯛꯄ ꯃꯤ ꯑꯣꯜꯂꯛꯂꯝꯃꯤ꯫ ꯑꯗꯨꯒ ꯂꯩꯔꯤꯕ ꯃꯤꯌꯥꯝꯁꯤꯡꯗꯣ ꯑꯄꯤꯛꯄ ꯃꯤ ꯑꯣꯏꯔꯝꯕꯗꯒꯤ ꯆꯨꯝꯅꯒꯤ ꯍꯥꯟꯅꯒꯤ ꯃꯤꯑꯣꯏꯒꯨꯝꯅ ꯆꯥꯎꯈꯠꯂꯛꯏ꯫ ꯑꯁꯤꯒꯨꯝꯅ ꯑꯣꯏꯔꯛꯀꯅꯤ ꯈꯜꯂꯨꯗ꯭ꯔꯕ ꯊꯧꯗꯣꯛ ꯑꯁꯦ ꯑꯣꯏꯔꯛꯄꯗ ꯌꯥꯝꯅ ꯍꯔꯥꯎꯔꯝꯃꯤ꯫ ꯆꯤꯡꯂꯦꯟꯕꯨ ꯌꯥꯝꯅ ꯊꯥꯒꯠꯅꯔꯝꯃꯤ꯫ ꯅꯨꯃꯤꯠ ꯑꯁꯤꯗꯒꯤ ꯍꯤꯌꯥꯏꯅꯨ ꯏꯆꯝ ꯆꯝꯕ ꯃꯍꯩ ꯄꯥꯏꯗꯕ ꯑꯄꯤꯛꯄ ꯃꯤꯑꯣꯏ ꯑꯣꯟꯗꯨꯅ ꯂꯩꯈꯤ꯫ ꯃꯍꯥꯛ ꯀꯤꯗꯨꯅ ꯆꯦꯟꯈꯤꯔꯝꯃꯤ꯫ ꯆꯤꯡꯂꯦꯟ ꯑꯃꯗꯤ ꯊꯣꯏꯕꯅ ꯂꯩꯔꯤꯕ ꯃꯤꯑꯣꯏꯁꯤꯡꯗ ꯍꯥꯏꯔꯒ ꯎꯃꯪ ꯑꯁꯤ ꯇꯦꯝꯈꯥꯏꯔꯝꯃꯤ, ꯑꯗꯨꯒ ꯌꯨꯝ ꯃꯌꯥꯝ ꯑꯃ ꯁꯥꯗꯨꯅ ꯂꯩꯔꯝꯃꯤ꯫ ꯃꯇꯝ ꯈꯔ ꯃꯈꯣꯏ ꯄꯨꯟꯅ ꯂꯩꯔꯝꯃꯤ꯫ ꯊꯦꯝꯕꯤ ꯃꯁꯛ ꯃꯇꯧ ꯐꯖꯕꯗ ꯅꯠꯇꯅ ꯋꯥꯉꯥꯡ ꯁꯉꯥꯡ, ꯊꯕꯛ ꯏꯪꯈꯥꯡꯗ ꯃꯥꯒ ꯂꯝꯕꯥ ꯄꯥꯕꯤꯅꯕ ꯀꯅꯥꯁꯨ ꯂꯩꯇꯦ꯫ ꯊꯦꯝꯕꯤꯒꯤ ꯃꯃꯥꯟꯅꯕꯤ ꯂꯤꯟꯊꯣꯏꯁꯨ ꯊꯦꯝꯕꯤꯒꯨꯝꯅ ꯐꯖꯩ꯫ ꯆꯤꯡꯂꯦꯟ ꯈꯣꯏꯅ ꯂꯩꯔꯛꯏꯕ ꯑꯁꯤ ꯊꯥ ꯑꯃ ꯐꯥꯖꯤꯜꯂꯛꯂꯦ꯫ ꯑꯗꯨꯅ ꯃꯈꯣꯏ ꯌꯨꯝ ꯍꯟꯅꯕ ꯊꯧꯔꯥꯡ ꯇꯧꯔꯝꯃꯤ꯫ ꯊꯦꯝꯕꯤꯗꯤ ꯆꯠꯍꯟꯅꯤꯡꯉꯝꯗꯦ꯫ ꯑꯗꯨꯕꯨ ꯆꯠꯇꯕ ꯌꯥꯗꯕꯅ ꯆꯤꯡꯂꯦꯟꯒ ꯊꯣꯏꯕꯒ ꯑꯃꯨꯛ ꯂꯥꯛꯈꯤꯒꯦ ꯍꯥꯏꯔꯝꯗꯨꯅ ꯃꯈꯣꯏ ꯑꯅꯤ ꯑꯄꯤꯛꯄ ꯃꯤꯑꯣꯏ ꯑꯣꯟꯗꯨꯅ ꯍꯥꯟꯅꯒꯨꯝꯅ ꯄꯥꯏꯗꯨꯅ ꯀꯣꯅꯨꯡ ꯇꯝꯅ ꯍꯟꯈꯤꯔꯝꯃꯤ꯫ ꯁꯣꯝꯗ ꯀꯣꯅꯨꯡꯗ ꯋꯥꯔꯤꯅꯔꯤ꯫ ꯈꯪꯍꯧꯗꯅ ꯎꯃꯪ ꯑꯁꯦ ꯃꯤꯑꯣꯏ ꯀꯌꯥ ꯑꯃ ꯂꯩꯔꯤ꯫ ꯇꯦꯝꯈꯥꯏꯗꯨꯅ ꯌꯨꯝ ꯀꯌꯥ ꯁꯥꯗꯨꯅ, ꯑꯁꯤ ꯍꯥꯏꯗꯨꯅ ꯑꯉꯛꯄ ꯄꯥꯎ ꯀꯌꯥ ꯑꯃ ꯅꯤꯡꯊꯧꯗ ꯇꯝꯃꯤ꯫ ꯑꯀꯤꯕ ꯐꯥꯎꯔꯝꯕ ꯄꯨꯝꯕꯁꯨ ꯂꯣꯏꯅ ꯐꯈ꯭ꯔꯦ꯫ ꯃꯍꯥꯔꯥꯅꯤ ꯂꯩꯃꯅ ꯃꯆꯥꯅꯨꯄꯥꯅ ꯀꯥ ꯃꯅꯨꯡ ꯑꯁꯤꯗ ꯃꯋꯥ ꯃꯄꯥꯎ ꯀꯔꯤꯃꯠꯇ ꯇꯥꯗꯕ ꯃꯈꯩ ꯂꯩꯈꯤꯕ ꯑꯁꯤꯗ ꯉꯁꯤꯗꯤ ꯊꯥ ꯑꯃ ꯄꯨꯔꯥ ꯐꯥꯔꯦ ꯈꯟꯅ ꯂꯥꯛꯂꯝꯃꯤ꯫ ꯊꯣꯏꯕ ꯑꯃꯗꯤ ꯆꯤꯡꯂꯦꯟ ꯌꯥꯝꯅ ꯍꯔꯥꯎꯅ ꯃꯣꯃꯣꯟ ꯅꯣꯛꯂꯒ ꯀꯥ ꯑꯁꯤꯗꯒꯤ ꯊꯣꯛꯂꯛꯏ꯫ ꯃꯍꯥꯔꯥꯅꯤ ꯃꯆꯥꯅꯨꯄꯥ ꯎꯕꯗ ꯌꯥꯝꯅ ꯍꯔꯥꯎꯖꯩ꯫ ꯃꯄꯥ ꯅꯤꯡꯊꯧꯁꯨ ꯎꯅꯔꯝꯃꯤ꯫ ꯃꯈꯣꯏ ꯏꯪꯅ ꯆꯤꯛꯅ ꯃꯇꯝ ꯈꯔ ꯂꯩꯔꯝꯃꯤ꯫ ꯆꯤꯡꯂꯦꯟ ꯃꯌꯨꯝ ꯃꯀꯩ ꯄꯥꯟꯕ ꯌꯥꯔꯦ, ꯅꯤꯡꯊꯧ ꯈꯨꯕꯝꯁꯨ ꯁꯤꯟꯅꯔꯒꯦ ꯈꯟꯗꯨꯅ ꯑꯁꯨꯝꯅ ꯍꯥꯏꯔꯝꯃꯤ, "ꯌꯦꯡꯉꯣꯏ, ꯅꯃꯥꯒ ꯑꯩꯒ ꯍꯧꯖꯤꯛꯇꯤ ꯑꯍꯟ ꯍꯥꯏꯕꯗꯣ ꯑꯣꯏꯁꯤꯜꯂꯛꯂꯦ꯫ ꯑꯗꯨꯅ ꯅꯍꯥꯛ ꯌꯨꯝ ꯀꯩ ꯄꯥꯟꯅꯕ ꯇꯧꯔꯁꯤ꯫ ꯅꯤꯡꯊꯧ ꯈꯨꯕꯝ ꯑꯁꯤꯁꯨ ꯅꯪꯉꯣꯟꯗ ꯁꯤꯟꯅꯔꯒꯦ꯫ ꯅꯪꯒꯤ ꯈꯪꯅ ꯆꯥꯟꯅꯖꯕ ꯂꯩꯕ꯭ꯔꯥ? ꯂꯩꯇ꯭ꯔꯒꯅ ꯊꯪꯅꯕ ꯂꯩꯕꯥꯛꯀꯤ ꯑꯩꯒꯤ ꯃꯔꯨꯞ ꯅꯤꯡꯊꯧꯒꯤ ꯃꯆꯥꯅꯨꯄꯤ ꯑꯍꯨꯝ ꯂꯩ꯫ ꯃꯗꯣ ꯏꯆꯥꯒꯤ ꯑꯄꯥꯝꯕ ꯈꯜꯂꯒ ꯂꯨꯍꯣꯡꯂꯁꯤ꯫" "ꯏꯄꯥ ꯅꯤꯡꯊꯧ, ꯋꯥꯐꯝ ꯑꯗꯨꯒꯤ ꯑꯣꯏꯔꯕꯗꯤ ꯅꯆꯥꯅ ꯈꯣꯏꯗꯥꯖꯕꯤ ꯀꯅꯥꯒꯨꯝꯕꯤ ꯑꯃ ꯂꯩꯈ꯭ꯔꯦ꯫ ꯃꯍꯥꯛꯀ ꯑꯣꯏꯅ ꯂꯨꯍꯣꯡꯕꯤꯌꯨ꯫" "ꯅꯨꯄꯤ ꯃꯆꯥ ꯑꯗꯨ ꯀꯅꯥꯅꯣ? ꯑꯩꯉꯣꯟꯗ ꯍꯥꯏꯌꯨ꯫" ꯃꯆꯥꯅ ꯃꯄꯥꯗ ꯅꯨꯄꯤ ꯃꯆꯥꯗꯣ ꯀꯅꯥꯅꯣ ꯍꯥꯏꯅ ꯈꯪꯍꯜꯂꯝꯃꯤ꯫ ꯃꯗꯨꯗꯒꯤ ꯆꯤꯡꯂꯦꯟꯁꯨ ꯍꯔꯥꯎ ꯍꯔꯥꯎ ꯌꯥꯗꯨꯅ ꯅꯨꯡꯉꯥꯏꯅ ꯄꯥꯟꯈꯤꯔꯝꯃꯤ꯫